ꯅꯨꯃꯤꯠ ꯆꯨꯞꯄ ꯄꯥꯎ ꯄꯥꯎ ꯍꯥꯏꯅ ꯑꯗꯨꯝꯇ ꯂꯥꯎꯕꯟꯗ꯭ꯔꯦ꯫ ꯋꯥꯔꯤꯁꯨ ꯉꯥꯏꯍꯥꯛꯇꯪ ꯁꯥꯗꯣꯛꯁꯤ, ꯊꯣꯛꯄꯤꯔꯛꯂꯣ꯫ ꯀꯅꯥ ꯀꯅꯥ ꯂꯩꯒꯦ? ꯏꯁ, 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 ꯁꯣꯝꯒꯤ ꯄꯥꯎ ꯃꯈꯩꯁꯦ ꯇꯥꯔꯒ ꯀꯣꯛ ꯂꯥꯡꯈ꯭ꯔ ꯁꯥꯔꯛꯏꯗ꯫ ꯄꯥꯎ ꯂꯥꯡꯈ꯭ꯔꯁꯦ ꯍꯥꯏꯅꯤꯡꯖꯗ꯭ꯔꯕꯅꯤꯗ, ꯇꯜꯂꯕꯅꯤꯗ꯫ ꯋꯥꯔꯤ ꯁꯥꯁꯦ꯫ ꯍꯤꯞꯂꯦꯒ ꯋꯥꯔꯤ ꯇꯧꯒꯦꯁꯦ, ꯍꯤꯞꯀꯦ꯫ ꯑꯁꯂꯥꯃꯨ ꯑꯂꯥꯏꯀꯨꯝ꯫ ꯀꯅꯥ ꯀꯅꯥ ꯂꯩꯕꯒꯦ? ꯊꯣꯛꯄꯤꯔꯛꯂꯣ꯫ ꯑꯩꯗꯤ ꯁꯥꯡꯅ ꯂꯥꯏꯚꯁꯦ ꯇꯧꯒꯦ ꯍꯥꯏꯅ ꯈꯜꯂꯤꯕꯅꯤ, ꯁꯨꯝ ꯍꯤꯞꯂꯦꯒ ꯑꯗꯨꯝ ꯐꯝꯕꯁꯦ, ꯐꯝꯕꯁꯦ ꯋꯥꯔꯕ꯫ ꯅꯍꯤꯒꯤ ꯁꯨꯞꯂꯦꯞ ꯂꯦꯞꯇꯦ꯫ ꯁꯨꯝ ꯃꯣꯕꯥꯏꯜꯁꯦ ꯁꯨꯝ ꯊꯝꯃꯗꯤ ꯂꯥꯏꯟ ꯐꯅꯤ, ꯁꯨꯝ ꯇꯧꯔꯒꯅꯦ, ꯀꯅꯥꯅꯣꯝꯅ ꯁꯨꯝ ꯇꯧꯔꯒ ꯄꯥꯏꯕꯤꯔꯗꯤ ꯂꯥꯏꯚ ꯆꯠꯄꯁꯦ ꯂꯥꯏꯟ ꯁꯥꯊꯤ ꯅꯨꯡꯉꯥꯏꯅꯤ꯫ ꯍꯧꯒꯠꯀꯦ, ꯅꯨꯡꯉꯥꯏꯇꯦ꯫ ꯃꯌꯥꯝ ꯁꯥꯎꯔꯛꯀꯅꯤ꯫ ꯌꯥꯗ꯭ꯔꯦ, ꯈꯨꯔꯤꯅꯦꯍꯦ꯫ ꯏꯁꯤꯡ ꯑꯁꯥꯕ ꯊꯛꯄ ꯂꯥꯛꯈꯤꯗꯧꯔ ꯃꯥꯜꯂꯦ꯫ ꯑꯁꯂꯥꯃꯨ ꯑꯂꯥꯏꯀꯨꯝ, ꯃꯌꯥꯝ ꯂꯥꯛꯅꯔꯦ꯫ ꯀꯔꯤ ꯀꯔꯝ ꯄꯥꯎ, ꯏ ꯄꯥꯎ, ꯃꯌꯥꯝꯒꯤ ꯏ ꯄꯥꯎꯁꯦ ꯑꯝꯇ ꯍꯥꯏꯕꯤꯔꯛꯎ꯫ ꯃꯦꯁꯦꯖꯁꯨ ꯂꯥꯛꯇꯅꯦ꯫ ꯕꯕꯟ, गरम है पानी? ꯃꯌꯥꯝ 10ꯁꯨ ꯂꯥꯛꯃꯤꯟꯅꯔꯦ꯫ ꯀꯔꯤ ꯀꯔꯝ ꯏ ꯄꯥꯎꯅꯣ ꯃꯌꯥꯝꯒꯤ ꯑꯝꯇꯪ ꯍꯥꯏꯕꯤꯔꯛꯎ꯫ ꯃꯌꯥꯝ 10ꯒꯤ ꯃꯦꯁꯦꯖ ꯀꯔꯤꯒꯤꯅꯣ ꯂꯥꯛꯇ꯭ꯔꯤꯁꯦ? ꯀꯔꯤꯒꯤꯅꯣ ꯑꯩ ꯁꯤꯗ ꯃꯦꯁꯦꯖ ꯂꯥꯛꯇ꯭ꯔꯤꯁꯦ? ꯃꯣꯕꯥꯏꯜꯁꯤꯕꯨ ꯆꯨꯝꯅ ꯊꯣꯛꯏꯕ꯭ꯔꯣ, ꯐꯩꯔꯦꯡꯗꯅ ꯊꯣꯛꯏꯕ꯭ꯔꯣ? 1 minute, please, 1 minute, only 1 minute, ꯏꯇꯥꯎ ꯃꯌꯥꯝ꯫ ꯑꯩ ꯑꯝꯇ ꯁꯥꯔꯆ ꯇꯧꯔꯝꯈꯤꯒꯦ ꯃꯩꯇꯩ ꯄꯥꯉꯜ꯫ ꯂꯥꯏꯚꯁꯤ ꯀꯔꯤ ꯃꯑꯣꯡ ꯆꯠꯂꯤꯕꯅꯣ ꯍꯥꯏꯅ꯫ ꯀꯔꯤ ꯃꯑꯣꯡ ꯆꯠꯂꯤꯕꯅꯣ ꯍꯥꯏꯅ꯫ ꯒꯨꯗ, ꯌꯥꯏ꯫ ꯌꯥꯏ, ꯆꯨꯝꯅ ꯆꯠꯂꯦ ꯍꯥꯏꯕꯅꯦ꯫ ꯋꯥꯔꯤꯁꯦ ꯁꯥꯡꯅ ꯅꯍꯤꯗꯤ ꯂꯤꯔꯒꯦ꯫ ꯈ꯭ꯋꯥꯡ ꯇꯦꯛꯈ꯭ꯔꯁꯨ ꯇꯦꯛꯇꯈ꯭ꯔꯁꯨ ꯐꯖꯅ ꯉꯥꯔꯒ ꯅꯍꯤꯗꯤ꯫ हो गया, पानी हो गया, ले लो, पी लो। मैं अभी नहीं उठ सकता रे। ꯌꯥꯝꯅ ꯏꯝꯄꯣꯔꯇꯦꯟ ꯑꯣꯏꯕ ꯋꯥꯔꯤ ꯈꯔ ꯃꯌꯥꯝꯗ, ꯃꯌꯥꯝꯅ ꯂꯥꯟꯒꯤ ꯄꯥꯎ, ꯂꯥꯟꯒꯤ ꯄꯥꯎ, ꯂꯥꯟꯒꯤ ꯄꯥꯎ ꯍꯥꯏꯅ, ꯂꯥꯟꯁꯤ ꯀꯗꯥꯏꯗꯒꯤ ꯍꯧꯔꯛꯄꯅꯣ ꯁꯤꯁꯨ ꯌꯦꯡꯕ ꯃꯊꯧ ꯇꯥꯏ꯫ ꯃꯤꯗꯜ ꯏꯁꯁꯤꯗ ꯑꯃꯦꯔꯤꯀꯥꯁꯤꯅ ꯃꯩ ꯊꯥꯔꯤꯁꯤ ꯌꯥꯝꯅ ꯏꯝꯄꯣꯔꯇꯦꯟ ꯑꯣꯏꯕ ꯋꯥꯔꯤ, ꯃꯔꯨ ꯑꯣꯏꯕ ꯋꯥꯔꯤ ꯃꯈꯩꯗꯣ, ꯑꯗꯨ ꯃꯈꯩꯗꯨꯅ ꯂꯤꯔꯛꯀꯗꯧꯔꯤꯁꯦ꯫ ꯈꯔ ꯁꯥꯡꯁꯤ ꯅꯍꯤꯗꯤ꯫ ꯍꯤꯞꯂꯒꯁꯨ ꯇꯧꯔꯛꯀꯅꯤ ꯂꯥꯏꯚ꯫ ꯀꯔꯤꯒꯤ ꯍꯥꯏꯗꯤ ꯅꯍꯤꯗꯤ ꯌꯥꯝ ꯁꯥꯡꯅ ꯇꯧꯒꯦ ꯍꯥꯏꯗꯅ꯫ ꯃꯤꯗꯜ ꯏꯁꯁꯤꯗ ꯃꯩ ꯊꯥꯔꯤꯁꯤ, ꯃꯤꯗꯜ ꯏꯁ ꯑꯣꯏꯒꯦꯔꯥ, ꯏꯟꯗꯤꯌꯥ ꯑꯣꯏꯒꯦꯔꯥ, ꯕꯕꯟ दे तो थोड़ा इसमें। टूट नहीं सकता है तो। ए यार, क्या है तुम भी यार। ꯃꯤꯗꯜ ꯏꯁꯁꯤꯗ, ꯃꯤꯗꯜ ꯏꯁ ꯑꯣꯏꯒꯦꯔꯥ, ꯏꯟꯗꯤꯌꯥ ꯑꯣꯏꯒꯦꯔꯥ, ꯃꯩ ꯊꯥꯔꯤꯁꯤ ꯑꯃꯦꯔꯤꯀꯥ꯫ ꯑꯃꯦꯔꯤꯀꯥꯁꯤꯅ ꯃꯩ ꯆꯨꯔꯤꯁꯤ ꯍꯤꯟꯗꯨꯁꯇꯥꯟꯗꯁꯨ ꯅꯤꯡꯉꯥꯏ, ꯄꯥꯀꯤꯁꯇꯥꯟꯗꯁꯨ ꯅꯤꯡꯉꯥꯏ, ꯑꯣꯜ ꯋꯥꯔꯜꯁꯤꯗ ꯗꯣꯅꯥꯜꯗ ꯇ꯭ꯔꯝꯞꯁꯤꯅ ꯃꯩꯁꯤ ꯆꯨꯔꯤꯕꯅꯤ, ꯃꯩꯁꯦ ꯊꯥꯔꯤꯕꯅꯤ꯫ ꯑꯦꯛ ꯅꯝꯕꯔꯗ ꯃꯥꯕꯨꯅꯤ ꯍꯥꯟꯅ ꯂꯣꯏꯁꯤꯜꯒꯅꯤꯕꯁꯦ, ꯗꯣꯅꯥꯜꯗ ꯇ꯭ꯔꯝꯞꯁꯦ꯫ ꯍꯟꯗꯛ ꯃꯄꯣꯛꯁꯤꯗ ꯏꯟꯗꯤꯌꯥꯅ ꯀꯥꯕꯨꯛ ꯌꯥꯝꯅ ꯅꯩꯕ ꯌꯥꯈ꯭ꯔꯕꯅꯤ ꯄꯥꯀꯤꯁꯇꯥꯟꯁꯤꯕꯨ꯫ ꯅꯍꯥꯟ ꯌꯥꯝ ꯁꯥꯊꯤꯅ ꯅꯨꯡꯉꯥꯏꯇꯕ ꯐꯨꯜ ꯀꯣꯟꯗꯦꯝꯅꯤ ꯑꯩ꯫ ꯙꯔꯃ ꯍꯪꯂꯦꯒ, ꯖꯥꯠ ꯍꯪꯂꯦꯒ ꯏꯟꯗꯤꯌꯥꯒꯤ ꯃꯤꯑꯣꯏ ꯍꯥꯠꯂꯝꯕꯗꯣ, ꯑꯗꯨ ꯀꯔꯝꯕ ꯂꯥꯏꯔꯤꯛꯇꯁꯨ ꯑꯗꯨꯒꯨꯝꯕ ꯊꯧꯗꯣꯛ ꯌꯥꯎꯈꯤꯗ꯭ꯔꯕ꯫ ꯙꯔꯃ ꯍꯪꯂꯦꯒ, ꯖꯥꯠ ꯍꯪꯂꯦꯒ ꯃꯈꯣꯏꯗꯨ ꯏꯁꯂꯥꯝꯗ ꯐꯥꯎ ꯃꯈꯣꯏꯗꯨꯕꯨ ꯌꯥꯈꯤꯗ꯭ꯔꯕꯅꯤ꯫ ꯋꯥꯔꯧꯕ ꯌꯥꯗꯦ, ꯑꯁꯦꯡꯕ ꯋꯥꯅꯤ꯫ ꯑꯁꯦꯡꯕ ꯋꯥꯅ꯫ ꯑꯗꯨꯒꯨꯝꯕ ꯊꯧꯗꯣꯛ ꯀꯗꯥꯏꯗꯁꯨ꯫ ꯑꯗꯨꯒꯤ ꯃꯇꯨꯡꯗ ꯗꯣꯅꯥꯜꯗ ꯇ꯭ꯔꯝꯞꯅ ꯁꯤꯁꯐꯥꯌꯔ ꯍꯥꯏꯅ, ꯀꯔꯤꯒꯤ ꯍꯥꯏꯕꯗꯤ ꯎꯔꯦ ꯃꯥ ꯅꯩꯈꯤꯕ ꯇꯥꯔꯦ ꯍꯥꯏꯕꯁꯦ ꯏꯟꯗꯤꯌꯥꯅ꯫ ꯏꯟꯗꯤꯌꯥꯅ ꯅꯩꯗꯅ ꯂꯣꯏꯔꯝꯅꯣ ꯀꯥꯕꯛ ꯑꯃ꯫ ꯆꯤꯟ ꯊꯤꯗꯅ ꯑꯁꯤꯗꯁꯨ ꯃꯤꯗꯤꯌꯥꯅ ꯅꯩꯕꯕꯨꯗꯤ ꯅꯩꯔꯤꯕꯅꯤ, ꯁꯤꯗꯕ ꯅꯠꯇꯦ꯫ ꯏꯟꯗꯤꯌꯥꯒꯤꯁꯨ ꯕꯍꯨꯠ ꯁꯤꯚꯤꯂꯤꯌꯟ ꯕꯍꯨꯠ ꯁꯤꯈꯤ ꯕꯣꯔꯗꯔꯗ꯫ ꯃꯈꯣꯏꯒꯤꯁꯨ ꯌꯥꯝ ꯁꯥꯊꯤꯅ ꯁꯤꯈꯤ, ꯁꯣꯛꯈꯤ꯫ ꯑꯗꯨꯃꯛꯄꯨ ꯌꯥꯝꯅ ꯀꯟꯅ ꯅꯩꯅꯕꯩ ꯇꯧꯔꯛꯄꯁꯤꯗ ꯃꯥꯅ ꯂꯧꯁꯤꯡꯁꯤ ꯁꯤꯡꯈꯤꯗꯅ ꯁꯤꯁꯐꯥꯌꯔ ꯍꯥꯏꯅ꯫ ꯀꯔꯤꯒꯤ ꯍꯥꯏꯕꯗꯤ ꯃꯥꯒꯤ ꯆꯩꯅꯥꯒ ꯔꯁꯤꯌꯥꯒ ꯍꯌꯦꯡ ꯇꯧꯅꯔꯛꯄ ꯀꯥꯟꯗ ꯄꯥꯀꯤꯁꯇꯥꯟꯁꯤ ꯃꯥꯒꯤ ꯕꯦꯁꯅꯦꯕ ꯑꯃꯦꯔꯤꯀꯥꯒꯤ꯫ ꯄꯥꯀꯤꯁꯇꯥꯟꯁꯦ ꯑꯃꯦꯔꯤꯀꯥꯅ ꯀꯨꯜꯂꯨ ꯍꯥꯏꯕꯗꯣ ꯀꯨꯜꯂꯦꯕ꯫ ꯑꯗꯨꯅ ꯈꯣꯇꯤ ꯑꯣꯏꯕ ꯇꯥꯔꯗꯤ, ꯅꯩꯈꯤꯕ ꯇꯥꯔꯗꯤ ꯃꯥꯒꯤ ꯑꯃꯥꯡꯕꯅꯤꯗꯣ꯫ ꯑꯗꯨꯅ ꯃꯥꯅ ꯀꯜꯈꯤꯕꯅ ꯄꯥꯀꯤꯁꯇꯥꯟꯁꯦ꯫ ꯄꯣꯂꯤꯇꯤꯛꯁꯅ ꯃꯅꯨꯡꯒꯤ ꯖꯤꯑꯣ ꯄꯣꯂꯤꯇꯤꯛꯁꯅ꯫ ꯑꯗꯨꯝ ꯇꯧꯗꯅ ꯍꯧꯖꯤꯛ ꯃꯤꯗꯜ ꯏꯁꯁꯤꯗ ꯃꯤꯗꯜ ꯏꯁꯇ ꯍꯧꯖꯤꯛꯀꯤ ꯂꯧꯔꯥꯡꯒꯤ ꯄꯥꯎ ꯍꯥꯏꯕꯕꯨ ꯑꯩꯈꯣꯏꯅ ꯂꯩꯔꯤꯕ ꯃꯐꯝꯁꯤꯗ ꯕꯦꯁ ꯑꯃꯒ ꯍꯥꯡꯒꯗꯧꯔꯤ, ꯌꯝꯕꯨꯗ꯫ ꯑꯃꯦꯔꯤꯀꯥꯒꯤ ꯌꯝꯕꯨ ꯍꯥꯏꯔꯤꯕ ꯃꯐꯝꯁꯤꯗ ꯑꯅꯧꯕ ꯕꯦꯁ ꯑꯃ ꯑꯃꯨꯛꯀ ꯍꯥꯡꯒꯗꯧꯔꯤ ꯌꯥꯝ꯫ ꯑꯗꯣ ꯍꯧꯖꯤꯛ ꯃꯥꯅ ꯇꯧꯈ꯭ꯔꯤꯁꯦ ꯌꯦꯡꯉꯨ, ꯌꯨꯔꯣꯞ ꯀꯟꯇ꯭ꯔꯤꯅꯦ, ꯏꯖꯔꯥꯌꯦꯜꯅꯦ, ꯑꯃꯦꯔꯤꯀꯥꯅꯦ ꯌꯥꯎꯅ ꯑꯍꯥꯟꯕꯗ ꯂꯤꯕꯤꯌꯥ ꯄꯨꯔꯥ ꯂꯣꯏꯖꯜꯈ꯭ꯔꯦ꯫ ꯄꯨꯔꯥ ꯂꯤꯕꯤꯌꯥꯁꯤ ꯌꯥꯝꯅ ꯁꯥꯊꯤꯅ ꯅꯨꯡꯉꯥꯏꯔꯝꯕ ꯍꯥꯏꯕꯗꯨꯕꯨ ꯐ꯭ꯔꯤ ꯏꯖꯨꯀꯦꯁꯟ, ꯑꯗꯨ ꯅꯧꯅ ꯑꯣꯡꯂꯦ, ꯑꯗꯨꯕꯨ ꯌꯨꯝ ꯄꯤꯊꯣꯛꯄ, ꯍꯥꯟꯅꯒꯤ ꯃꯈꯣꯏꯒꯤ ꯒꯗꯥꯐꯤꯗꯣ ꯈꯪꯉꯦꯗꯅ, ꯌꯨꯝ ꯄꯤꯊꯣꯛꯄ, ꯑꯃ ꯄꯤꯊꯣꯛꯄ, ꯁꯤꯅꯆꯤꯡꯕ ꯃꯌꯥꯝ ꯑꯃ ꯇꯧꯔꯝꯃꯤꯕꯅꯦꯕ꯫ ꯑꯗꯨꯒꯤ ꯃꯇꯨꯡꯗ ꯃꯥꯕꯨ ꯂꯧꯊꯔꯦ꯫ ꯍꯧꯖꯤꯛ ꯂꯣꯏꯅ ꯂꯝꯕꯤꯗ ꯊꯣꯛꯂꯒ ꯚꯤꯈꯥ ꯅꯤꯔꯦ꯫ ꯍꯧꯖꯤꯛ ꯅꯤꯔꯦ ꯆꯥꯔꯤꯕꯅꯤ꯫ ꯀꯣꯅꯣ ꯁꯔꯀꯥꯔ ꯐꯔꯀꯥꯔ ꯀꯔꯤꯝꯇ ꯂꯩꯕ ꯅꯠꯇꯦ꯫ ꯃꯨꯔꯇꯤꯅꯤ ꯐꯝꯍꯜꯂꯤꯕ ꯍꯥꯏ, ꯃꯨꯔꯇꯤ ꯀꯠꯄꯨꯠꯂꯤ ꯍꯥꯏꯕꯗꯣ꯫ ꯑꯃꯦꯔꯤꯀꯥꯅ, ꯌꯨꯔꯣꯞꯅ ꯀꯠꯄꯨꯠꯂꯤ ꯑꯃ ꯐꯝꯍꯜꯂꯤꯕꯅꯤ꯫ ꯑꯗꯨꯝ ꯇꯧꯗꯅ ꯏꯔꯥꯛꯇꯁꯨ ꯃꯈꯣꯏꯒꯤ ꯆꯥꯎꯈ꯭ꯔꯕ ꯕꯦꯁꯅꯤ꯫ ꯑꯐꯒꯥꯅꯤꯁꯇꯥꯟꯗ ꯆꯍꯤ 20 ꯂꯥꯟ ꯇꯧꯏ, ꯀꯔꯤ ꯉꯝꯈꯤ? ꯑꯂꯣꯏꯕꯗ ꯊꯥꯗꯣꯛꯂꯒ ꯆꯦꯜꯈꯤ꯫ ꯑꯗꯨꯝ ꯇꯧꯗꯅ ꯃꯤꯗꯜ ꯏꯁꯁꯤꯗ ꯃꯈꯣꯏꯅ ꯕꯔꯕꯥꯗꯤ ꯇꯧꯔꯛꯏꯁꯤ ꯌꯥꯝꯃꯕꯅꯤ꯫ ꯍꯧꯖꯤꯛꯇ ꯃꯈꯣꯏꯒꯤ ꯕꯔꯕꯥꯗꯤꯒꯤ ꯄ꯭ꯂꯦꯅꯤꯡꯁꯤ ꯀꯅꯥꯅꯣ ꯍꯥꯏꯕꯗ ꯏꯔꯥꯟꯗ꯫ ꯏꯔꯥꯟꯁꯤꯗ ꯂꯥꯟ ꯇꯧꯔꯨꯔꯁꯅꯨ ꯃꯈꯣꯏꯅ ꯈꯜꯕꯅꯕꯨ ꯏꯔꯥꯟꯁꯤꯗ ꯀꯩꯁꯨ ꯂꯩꯇꯦ ꯁꯤꯅꯤ꯫ ꯏꯔꯥꯟꯁꯤꯗ ꯀꯩꯁꯨ ꯂꯩꯇꯦ ꯁꯤꯅꯤ ꯃꯈꯣꯏꯅ ꯈꯟꯖꯔꯨꯔꯤꯁꯦ꯫ ꯍꯦꯛꯇ ꯏꯁꯇ꯭ꯔꯥꯏꯛ ꯑꯃ ꯑꯅꯤ ꯇꯧꯔꯒ ꯁꯔꯦꯟꯗꯔ ꯇꯧꯔꯛꯑꯅꯤ, ꯂꯥꯟ ꯂꯣꯏꯁꯤꯜꯂꯅꯤ ꯁꯤꯅꯦꯕ꯫ 2 ꯗꯤꯟ ꯐꯥꯎꯕ ꯏꯔꯥꯟ ꯇꯞꯂꯝꯃꯤ ꯑꯦꯇꯦꯛꯁꯦ꯫ ꯃꯦꯁꯦꯖ ꯂꯥꯛꯇꯦ, ꯀꯔꯤꯒꯤꯅꯣ ꯑꯩ ꯒ꯭ꯌꯥꯟ ꯑꯃ ꯇꯥꯗꯦ ꯏꯇꯥꯎꯁꯦ꯫ ꯀꯔꯤꯒꯤꯅꯣ ꯃꯦꯁꯦꯖ ꯂꯥꯛꯇ꯭ꯔꯤꯁꯦ? ꯋꯥꯏ? ꯋꯥꯏ? ꯑꯝꯇ ꯏꯔꯛꯎ, ꯀꯅꯥꯅꯣ ꯃꯦꯁꯦꯖ ꯑꯝꯇ ꯏꯔꯛꯎ, ꯑꯩ ꯀꯔꯤꯝꯇ ꯒ꯭ꯌꯥꯟ ꯃꯦꯟ ꯇꯥꯗ꯭ꯔꯦꯅꯦ꯫ मैसेज क्यों नहीं आ रहा है? ꯀꯔꯤ ꯃꯑꯣꯡ ꯆꯠꯂꯤꯅꯣ? ꯀꯔꯤ ꯃꯑꯣꯡ ꯆꯠꯂꯤꯅꯣ? ꯃꯤ 30 ꯋꯥꯆꯤꯡ, ꯁꯣꯝꯗꯅ 93 ꯃꯤ꯫ ꯃꯦꯁꯦꯖ ꯀꯔꯤꯒꯤꯅꯣ ꯏ ꯂꯥꯛꯇ꯭ꯔꯤꯁꯦ? ꯑꯩ ꯍꯥꯟꯅ ꯏꯒꯦꯁꯦ꯫ ꯍꯥꯏ꯫ ꯑꯁ, ꯃꯦꯁꯦꯖ ꯁꯣꯝꯗ ꯂꯥꯛꯏ, ꯑꯩ ꯁꯤꯗ ꯂꯥꯛꯇ꯭ꯔꯤꯕꯅꯤꯅꯦ꯫ ꯑꯣ, ꯑꯩ ꯃꯣꯕꯥꯏꯜꯗ ꯂꯥꯛꯇ꯭ꯔꯤꯕꯅꯤ, ꯁꯤꯗꯗꯤ ꯄꯩꯃꯤ ꯃꯦꯁꯦꯖ ꯂꯥꯛꯏ꯫ ꯑꯁ, ꯁꯤꯗꯗꯤ ꯃꯦꯁꯦꯖ ꯃꯌꯥꯝ ꯑꯃ ꯂꯥꯛꯏ, ꯑꯩ ꯀꯣꯔꯕꯥꯛꯁꯤꯗꯗꯤ, ꯁꯤꯗ ꯂꯥꯛꯇ꯭ꯔꯤꯁꯤ ꯀꯔꯤꯒꯤꯅꯣ? ꯋꯥꯏ? ꯑꯣ, ꯂꯥꯛꯂꯦ, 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 ꯂꯥꯛꯂꯦ꯫ ꯁꯣꯔꯤ ꯕ꯭ꯔꯗꯔ, ꯁꯣꯔꯤ, ꯑꯩ ꯄꯨꯔꯥ ꯑꯩ ꯀꯣꯛ ꯊꯕꯛ ꯁꯨꯔꯨꯗꯗꯅꯅꯤ꯫ ꯂꯥꯛꯂꯦ, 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 ꯃꯦꯁꯦꯖ ꯂꯥꯛꯈ꯭ꯔꯦ꯫ ꯄꯣꯠꯇꯣ ꯁꯣꯝꯗ ꯁꯤ ꯅꯥꯕ ꯅꯨꯃꯤꯠ ꯆꯨꯞꯄ ꯁꯨꯝ ꯐꯩꯅ ꯇꯧꯕꯗꯣ, ꯅꯍꯤ ꯌꯨꯡꯅ ꯇꯧꯈꯤꯕ ꯑꯗꯨꯅꯅꯤ꯫ UKꯗ ꯐ꯭ꯔꯤꯗ ꯂꯩ, ꯂꯤꯞ ꯌꯥꯕꯒꯤ ꯍꯥꯏꯅ ꯐꯣꯡꯉꯤ꯫ UK ꯈꯔꯗꯨ because, because, because ꯌꯥꯔꯕꯣ ꯏꯆꯧ? ꯌꯥꯔꯦ, ꯌꯥꯔꯦ, ꯌꯥꯔꯦ꯫ ꯒꯖꯥ ꯁꯤꯁꯐꯥꯌꯔ, ꯒꯖꯥ ꯁꯤꯁꯐꯥꯌꯔ ꯈꯔ ꯑꯣꯏꯗ꯭ꯔꯤꯗ, ꯒꯖꯥ ꯁꯤꯁꯐꯥꯌꯔ ꯑꯣꯏꯗ꯭ꯔꯤ, ꯒꯖꯥ ꯁꯤꯁꯐꯥꯌꯔ ꯑꯣꯏꯕ ꯌꯥꯏ꯫ ꯁꯤꯒꯤ ꯍꯞꯇꯥꯁꯤꯗ ꯗꯣꯅꯥꯜꯗ ꯇ꯭ꯔꯝꯞꯅ ꯍꯥꯏꯔꯤ, ꯁꯤꯒꯤ ꯍꯞꯇꯥꯁꯤꯗ ꯑꯣꯏꯕꯩ ꯋꯥꯅꯦꯅ꯫ ꯑꯗꯨ ꯁꯤꯁꯐꯥꯌꯔ ꯑꯣꯏꯗ꯭ꯔꯤꯉꯩꯗ ꯃꯤ ꯂꯣꯏꯈꯤꯕ ꯌꯥꯏ꯫ ꯁꯤꯁꯐꯥꯌꯔ ꯑꯣꯏꯗ꯭ꯔꯤꯉꯩꯗꯅꯦ ꯃꯤ ꯂꯣꯏꯅ ꯁꯤꯈꯤꯕ ꯌꯥꯏ, ꯁꯤꯁꯐꯥꯌꯔꯒꯤ ꯃꯃꯥꯡꯗ꯫ ꯍꯧꯖꯤꯛ ꯏꯖꯔꯥꯌꯦꯜ ꯃꯅꯨꯡꯒꯤ ꯑꯣꯟꯊꯣꯛꯅ ꯃꯈꯣꯏꯒꯤ ꯒꯣꯗꯤ ꯃꯤꯗꯤꯌꯥ ꯑꯣꯏꯗꯕ꯫ UK ꯅꯠꯇꯦ, ꯖꯔꯃꯅꯤ꯫ ꯖꯔꯃꯅꯤꯗꯁꯨ ꯆꯠꯄ ꯌꯥꯏꯅꯦ, ꯐꯖꯕ ꯌꯨꯔꯣꯞꯇꯁꯨ ꯆꯠꯄ ꯌꯥꯏꯅꯦ, ꯀꯩꯁꯨ ꯀꯥꯏꯗꯦꯅꯦ꯫ ꯌꯨꯔꯣꯞ ꯂꯣꯝꯗ ꯖꯔꯃꯅꯤ, ꯐ꯭ꯔꯥꯟꯁ, ꯖꯔꯃꯟ ꯂꯣꯏꯅꯃꯛꯇ ꯆꯠꯄ ꯌꯥꯏꯅꯦ꯫ ꯃꯦꯁꯦꯖ ꯃꯩꯁꯦ ꯑꯝꯇꯪ ꯍꯥꯟꯅ ꯐꯖꯅ ꯄꯥꯈꯤ꯫ ꯑꯦꯕ꯭ꯔꯥꯍꯥꯝ ꯑꯦꯀꯣꯔꯠ ꯅꯠꯇꯦ, ꯑꯦꯕ꯭ꯔꯥꯍꯥꯝ ꯃꯤꯗꯤꯜ ꯏꯁ ꯍꯥꯏꯔꯤꯕꯅꯤ ꯍꯧꯖꯤꯛꯀꯤ ꯃꯣꯏ ꯇꯧꯔꯤꯕ ꯍꯥꯏ꯫ ꯑꯦꯕ꯭ꯔꯥꯍꯥꯝ ꯑꯦꯀꯣꯔꯠꯇꯨ ꯅꯠꯇ꯭ꯔꯦ, ꯑꯦꯕ꯭ꯔꯥꯍꯥꯝ ꯃꯤꯗꯤꯜ ꯏꯁ ꯍꯥꯏꯅꯅꯦ꯫ ꯃꯈꯣꯏꯒꯤ ꯍꯥꯏꯗ ꯁꯥꯎꯗꯤ ꯑꯔꯕ, ꯃꯥꯗ꯭ꯔꯦꯗꯤ ꯏꯟꯗꯣꯅꯦꯁꯤꯌꯥ, ꯑꯁꯤ ꯃꯈꯩꯁꯦ ꯂꯧꯁꯤꯟꯕꯒꯤ ꯋꯥꯅꯤ꯫ ꯑꯗꯨꯁꯨ ꯋꯥꯔꯤꯗꯨ ꯁꯥꯔꯛꯀꯦ꯫ ꯇꯁꯂꯤꯝ ꯇꯧꯁꯤꯅꯤ꯫ ꯏꯖꯔꯥꯌꯦꯜꯒ ꯃꯔꯤ ꯂꯩꯅꯧ ꯁꯤꯅꯤ꯫ ꯏꯖꯔꯥꯌꯦꯜꯒꯤ ꯑꯦꯝꯕꯦꯁꯦꯗꯔ ꯍꯥꯡꯉꯨ ꯁꯤꯅꯤ꯫ ꯁꯤꯒꯨꯝꯕ ꯃꯐꯝ꯫ ꯋꯥꯂꯩꯀꯨꯝ ꯑꯁꯂꯥꯝ꯫ ꯍꯟꯗꯛ ꯅꯍꯤꯗꯤ ꯃꯦꯁꯦꯖꯁꯤ ꯖꯔ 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 ꯂꯥꯎꯋꯦ, ꯄꯥꯕ ꯈꯔ ꯉꯝꯗ꯭ꯔꯦ ꯏꯇꯥꯎ ꯃꯌꯥꯝ꯫ ꯍꯥꯞꯂꯛꯀꯦ, ꯍꯥꯞꯂꯛꯀꯦ꯫ ꯉꯁꯤꯗꯤ ꯋꯥꯔꯤ ꯁꯥꯁꯤ, ꯂꯥꯟꯒꯤ ꯋꯥꯗꯨ ꯀꯣꯟꯁꯤ꯫ Thank you. ꯑꯗꯨ ꯐꯖꯕ ꯋꯥꯅꯤ, ꯂꯥꯟꯒꯤ ꯄꯥꯎꯁꯤꯗ, ꯂꯥꯟꯒꯤ ꯄꯥꯎ ꯍꯥꯏꯕꯕꯨ ꯅꯍꯤ ꯍꯌꯦꯡꯁꯤꯗ ꯏꯔꯥꯟ ꯏꯖꯔꯥꯌꯦꯜ ꯑꯃꯨꯛꯀ ꯂꯥꯟ ꯇꯧꯈꯤꯕ ꯌꯥꯏ꯫ ꯑꯗꯨ ꯃꯌꯥꯝ ꯉꯥꯏꯁꯤ, ꯁꯦꯡꯅ ꯍꯥꯏꯕꯗ꯫ ꯅꯍꯤ ꯍꯌꯦꯡꯁꯤꯗꯅꯦ ꯏꯁꯤꯡ ꯑꯁꯥꯕꯅꯤ꯫ ꯆꯥꯛ ꯆꯥꯔꯨꯔꯦ ꯃꯌꯥꯡ ꯍꯣꯇꯦꯜꯗ, ꯔꯧ ꯃꯊꯥꯒ ꯆꯥꯛ ꯆꯥꯖꯜꯂꯦꯒ ꯂꯥꯛꯏꯕꯅꯤ꯫ ꯔꯧ ꯃꯊꯥꯒ ꯐꯖꯅ ꯐꯝꯂꯦꯒ ꯂꯥꯛꯏꯕꯅꯤ꯫ ꯃꯦꯁꯦꯖ ꯐꯠꯇꯕ ꯌꯦꯡꯉꯔꯣꯏꯁꯦꯀꯣ, ꯈꯪꯉꯦꯗꯅ? ꯌꯦꯡꯅꯤꯡꯗꯕ, ꯇꯥꯅꯤꯡꯗꯕ ꯂꯩꯔꯦ, ꯄ꯭ꯂꯤꯖ, ꯄ꯭ꯂꯤꯖ, ꯑꯩ ꯁꯂꯥꯝ ꯇꯧꯗꯅ ꯍꯥꯏꯖꯔꯤꯕꯅꯤ꯫ ꯌꯦꯡꯅꯤꯡꯗ꯭ꯔꯦꯗꯅ ꯃꯩꯇꯩ ꯄꯥꯉꯜꯕꯨ, ꯇꯥꯅꯤꯡꯗ꯭ꯔꯦꯗꯅ ꯄ꯭ꯂꯤꯖ ꯍꯦꯛꯇ ꯆꯠꯄꯤꯈꯣ꯫ ꯁꯦꯡꯅ ꯍꯥꯏꯕꯗ ꯇꯥꯕꯤꯅꯤꯡꯕ ꯃꯌꯥꯝ ꯑꯃ ꯌꯥꯎꯔꯤ, ꯏꯔꯨꯞ ꯏꯃꯥꯟꯅꯕ ꯏꯇꯥꯎ ꯃꯌꯥꯝ ꯑꯃ ꯂꯩꯔꯤ, ꯐꯨꯜ ꯁꯞꯄꯣꯔꯠ ꯇꯧꯖꯕ, ꯈꯪꯉꯤꯕ꯭ꯔꯥꯅꯦ? ꯑꯗꯨꯅ ꯏꯔꯥꯟꯅ F-35 ꯀꯥꯞꯊꯈꯤꯕꯒꯤ ꯋꯥꯔꯤꯁꯦ ꯍꯧꯖꯤꯛ ꯐꯥꯎ ꯊꯣꯛꯂꯛꯇ꯭ꯔꯤ꯫ ꯍꯧꯖꯤꯛ ꯏꯔꯥꯟ ꯃꯅꯨꯡꯗ ꯌꯥꯝꯅ ꯁꯤꯆꯨꯋꯦꯁꯟ ꯒꯔꯝꯅꯤ꯫ ꯏꯔꯥꯟ ꯃꯅꯨꯡꯗ ꯍꯧꯖꯤꯛ ꯌꯥꯝꯅ ꯁꯤꯆꯨꯋꯦꯁꯟ ꯒꯔꯝꯅꯤ꯫ ꯏꯔꯥꯟ ꯃꯅꯨꯡꯗ ꯌꯍꯨꯗꯤ ꯂꯩ, ꯃꯤ 9000ꯒꯤ ꯃꯊꯛꯇ꯫ ꯃꯗꯨ ꯃꯈꯣꯏꯒꯤ ꯂꯥꯏꯅꯤꯡꯐꯝꯗ ꯆꯠꯂꯒ ꯀꯁꯝ, ꯋꯥꯁꯛꯅꯗꯅ ꯌꯥꯝꯅ ꯐꯖꯅ ꯍꯧꯖꯤꯛ ꯏꯔꯥꯟꯒꯤ ꯃꯅꯨꯡꯗ ꯇꯧꯅꯔꯤ꯫ ꯑꯗꯨꯒ ꯍꯧꯖꯤꯛ ꯏꯔꯥꯟꯒꯤ ꯃꯅꯨꯡꯗ ꯃꯤ 700, 800 ꯐꯥꯔꯤꯁꯦ, ꯁꯤꯗ ꯌꯍꯨꯗꯤꯁꯨ ꯌꯥꯎꯔꯤ, ꯑꯦꯛ ꯅꯝꯕꯔꯗ, ꯗꯨꯏ ꯅꯝꯕꯔꯗ ꯑꯐꯒꯥꯅꯤꯁꯇꯥꯟꯒꯤ ꯃꯤꯁꯨ ꯌꯥꯎꯔꯤ ꯐꯥꯕꯁꯤꯗ ꯍꯧꯖꯤꯛ꯫ ꯑꯁꯤ ꯂꯣꯏꯅ ꯑꯦꯖꯦꯟ ꯅꯥꯕ, ꯁ꯭ꯄꯥꯏ ꯅꯥꯕ꯫ ꯏꯔꯥꯟ ꯃꯅꯨꯡꯗ ꯊꯣꯛꯈ꯭ꯔꯤꯕ ꯊꯧꯗꯣꯛ ꯃꯈꯩꯁꯦ ꯃꯄꯥꯟꯂꯣꯝꯗꯩ ꯅꯠꯇꯕ, ꯏꯔꯥꯟ ꯃꯅꯨꯡꯗꯒꯤ ꯅꯥꯕ꯫ ꯏꯔꯥꯟ ꯃꯅꯨꯡꯗ ꯑꯁꯥꯏ ꯍꯥꯏꯗ꯭ꯔꯥꯅꯦ, ꯏꯁꯥꯒꯤ ꯃꯤꯅ ꯏꯁꯥꯕꯨ ꯍꯠꯂꯤ ꯍꯥꯏꯕꯗꯣ, ꯑꯗꯨꯗ ꯇꯥꯔꯕ ꯄꯥꯎꯁꯦ꯫ Thank you, ꯃꯤꯂꯟ ꯃꯣꯏꯖꯤꯡ꯫ Thank you, full support. Negative ꯄꯔꯁꯟꯁꯤꯡ ꯑꯗꯨꯝ ꯂꯩꯖꯅꯤ꯫ ꯃꯥꯅꯤ, ꯃꯥꯅꯤ, ꯈꯔꯁꯨ ꯂꯩꯕ ꯃꯊꯧ ꯇꯥꯏ ꯅꯦꯒꯦꯇꯤꯚ ꯃꯦꯁꯦꯖ꯫ ꯄꯥꯗꯦꯗ, ꯄꯥꯗꯦꯗ, ꯌꯥꯝ ꯄꯥꯗꯦꯗ ꯑꯩꯁꯨ꯫ ꯏꯆꯧ ꯍꯟꯗꯛ ꯌꯥꯝꯅ ꯊꯣꯛꯂꯛꯂꯝꯕ꯭ꯔꯣ? ꯑꯩ ꯍꯟꯗꯛ ꯊꯣꯛꯂꯛꯀꯅꯤ, ꯏꯟꯁꯥ ꯑꯜꯂꯥꯍ꯫ ꯑꯁꯂꯥꯃꯨ ꯑꯂꯥꯏꯀꯨꯝ꯫ ꯋꯥꯂꯥꯏꯀꯨꯝ ꯑꯁꯂꯥꯝ꯫ ꯌꯥꯝ ꯋꯥꯔꯦ ꯑꯗꯣꯝꯗ ꯊꯕꯛ ꯂꯩꯔꯗꯤ꯫ ꯑꯗꯣꯝꯗ ꯊꯕꯛ ꯂꯩꯕꯗꯣ ꯑꯩꯅ ꯍꯧꯖꯤꯛ ꯑꯩ ꯐꯦꯁꯕꯨꯛꯇ ꯍꯧꯖꯤꯛ ꯂꯥꯏꯚ ꯇꯧꯔꯝꯃꯦ ꯍꯥꯏꯕꯅꯦ꯫ ꯑꯗꯨꯗ ꯑꯩꯅ ꯋꯥꯗꯨ ꯃꯌꯥꯝꯗꯨꯗ ꯑꯩꯅ ꯊꯝꯂꯝꯃꯝꯅꯤ꯫ ꯑꯃꯤꯔ ꯆꯦꯁꯝ ꯍꯥꯏꯅ ꯍꯥꯟꯅꯗꯒꯤ ꯈꯪꯅꯔꯛꯄ ꯏꯇꯥꯎ ꯈꯔ ꯂꯩ꯫ ꯑꯗꯨꯗꯩꯗꯤ ꯁꯣꯝꯗꯅꯕꯨ 16 ꯁꯦꯟꯆꯨꯔꯤ ꯍꯥꯏꯅ ꯑꯃꯁꯨ ꯂꯩ꯫ ꯃꯈꯣꯏ ꯃꯩꯁꯤꯗ ꯑꯩꯈꯣꯏꯅ ꯍꯧꯖꯤꯛ ꯔꯤꯄꯣꯔꯠ ꯃꯩꯁꯦ ꯂꯣꯏꯅ ꯄꯤꯔꯅꯤ꯫ ꯑꯗꯨꯒ ꯚꯤꯖꯥ ꯇꯨꯖꯥꯒꯤ ꯑꯃꯒꯤ ꯂꯥꯛꯄꯒꯤ ꯈꯣꯠꯄꯒꯤ ꯂꯣꯏꯅ꯫ ꯑꯗꯨ ꯃꯥꯅꯁꯨ ꯍꯧꯖꯤꯛ ꯍꯥꯏꯔꯛꯑꯦꯕ, "ꯅꯁꯤꯔ ꯚꯥꯏ, ꯀꯣꯛ ꯁꯥꯖꯜꯂꯨꯅꯨ, ꯄꯥꯁꯄꯣꯔꯠ ꯁꯥꯗꯕꯤꯗ ꯚꯤꯖꯥ ꯍꯥꯟꯅ ꯄꯤꯌꯨ" ꯍꯥꯏꯔꯤꯕꯅꯤ꯫ ꯄꯥꯁꯄꯣꯔꯠ ꯁꯥꯗ꯭ꯔꯒ ꯚꯤꯖꯥ ꯍꯥꯟꯅ ꯀꯝ ꯄꯤꯅꯤ ꯍꯥꯏꯔꯦ? ꯄꯥꯁꯄꯣꯔꯠꯁꯦ ꯍꯥꯟꯅ ꯗꯔꯀꯥꯔ ꯅꯠꯇ꯭ꯔꯣ? ꯃꯌꯥꯝꯗ ꯅꯥꯕ ꯑꯩꯅ ꯍꯪꯉꯤꯁꯦ, ꯄꯥꯁꯄꯣꯔꯠ ꯍꯥꯟꯅ ꯗꯔꯀꯥꯔꯅꯤ, ꯄꯥꯁꯄꯣꯔꯠ ꯁꯥꯔꯒꯅ ꯚꯤꯖꯥꯁꯦ꯫ ꯀꯗꯥꯏꯗꯩ ꯅ꯭ꯌꯨꯀ꯭ꯂꯤꯌꯥꯔ ꯊꯥꯖꯤꯟꯗꯧꯔꯤꯗ? ꯅ꯭ꯌꯨꯀ꯭ꯂꯤꯌꯥꯔ ꯍꯦꯛꯇ ꯊꯥꯖꯤꯟꯕ ꯌꯥꯕ ꯅꯠꯇꯦꯗ꯫ ꯑꯗꯨ ꯂꯣꯏꯁꯤꯟꯅꯕ ꯌꯥꯝꯅ ꯀꯟꯅ ꯏꯖꯔꯥꯌꯦꯜꯗ ꯈꯨꯠꯂꯥꯏ ꯌꯥꯝꯅ ꯄꯨꯁꯤꯜꯂꯤ ꯍꯥꯏ꯫ ꯃꯥꯅꯤ, ꯍꯧꯖꯤꯛ ꯌꯥꯝꯅ ꯏꯝꯄꯣꯔꯇꯦꯟ ꯄꯥꯎ ꯑꯃꯈꯛꯇꯪ ꯃꯌꯥꯝ ꯁꯤꯗ ꯁꯦꯀꯦꯟ ꯑꯃꯈꯛꯇꯪ ꯂꯥꯛꯏꯀꯣ꯫ ꯏꯖꯔꯥꯌꯦꯜꯁꯤꯗ ꯍꯧꯖꯤꯛ ꯌꯨꯔꯣꯞ ꯀꯟꯇ꯭ꯔꯤ, ꯑꯃꯦꯔꯤꯀꯥ, ꯃꯐꯝ ꯀꯌꯥꯗꯒꯤ ꯌꯥꯝꯅ ꯁꯥꯊꯤꯅ ꯈꯨꯠꯁꯨ ꯈꯨꯠꯂꯥꯏꯁꯦ ꯍꯧꯖꯤꯛ ꯌꯥꯝꯅ ꯁꯥꯊꯤꯅ ꯀꯥꯔꯒꯣ ꯄ꯭ꯂꯦꯟ, ꯑꯗꯩꯗꯤ ꯑꯥꯔꯃꯤ ꯄ꯭ꯂꯦꯟ, ꯃꯤꯂꯤꯇꯔꯤ ꯐ꯭ꯂꯥꯏꯠ ꯑꯁꯤꯅꯆꯤꯡꯕ, ꯅꯦꯚꯤꯅꯆꯤꯡꯕ ꯌꯥꯝꯅ ꯀꯟꯅ ꯈꯨꯠꯁꯨ ꯈꯨꯠꯂꯥꯏꯁꯦ ꯌꯥꯝꯅ ꯀꯟꯅ ꯍꯣꯟꯖꯜꯂꯦꯕ ꯍꯧꯖꯤꯛ ꯏꯖꯔꯥꯌꯦꯜ ꯃꯅꯨꯡꯁꯤꯗ ꯌꯥꯝꯅ ꯆꯥꯎꯅ꯫ ꯑꯁꯤ ꯌꯥꯝꯅ ꯆꯥꯎꯅ ꯂꯥꯟ ꯑꯃ ꯊꯣꯛꯂꯛꯄꯒꯤ ꯐꯤꯕꯝ ꯅꯥꯕ ꯂꯥꯛꯏꯁꯦ꯫ ꯏꯔꯥꯟꯅ ꯍꯧꯖꯤꯛꯀꯤ ꯖꯦꯠ ꯐꯥꯏꯇꯔ ꯈꯔ ꯂꯧꯊꯕꯒꯤ ꯋꯥꯁꯦ, ꯁꯤꯒꯤ ꯋꯥꯁꯦ ꯂꯥꯟ ꯃꯇꯝꯗꯨꯗ ꯂꯧꯊꯈ꯭ꯔꯤꯕꯅꯤꯗꯣ꯫ ꯂꯧꯊꯈ꯭ꯔꯦ, ꯃꯈꯣꯏ ꯃꯤꯁꯨ ꯐꯥꯗꯅ ꯊꯝꯈ꯭ꯔꯤꯕꯅꯤ꯫ ꯑꯗꯣ ꯍꯧꯖꯤꯛꯀꯤ ꯃꯈꯣꯏꯅ ꯁꯤꯁꯐꯥꯌꯔ ꯍꯥꯏꯔꯤꯁꯤꯒꯤ ꯁꯤꯁꯐꯥꯌꯔꯒꯤ ꯗꯤꯇꯦꯜꯁꯁꯦ ꯂꯥꯛꯇ꯭ꯔꯦꯕ, ꯄ꯭ꯔꯣꯒ꯭ꯔꯥꯝꯁꯦ ꯂꯥꯛꯇ꯭ꯔꯦꯕ ꯍꯧꯖꯤꯛꯐꯥꯎ꯫ ꯆꯥꯔꯦ, ꯆꯥꯔꯦ, ꯑꯀꯤꯞ ꯆꯥꯔꯦ꯫ ꯗꯤꯇꯦꯜꯁꯦ ꯍꯧꯖꯤꯛꯐꯥꯎ ꯂꯥꯛꯇ꯭ꯔꯦꯕ꯫ ꯍꯥꯏꯌꯨ, ꯅꯖꯤꯔ ꯑꯍꯃꯗ, ꯍꯥꯏꯌꯨ, please, phone number. Phone number ꯑꯩꯅ ꯃꯃꯥꯡꯒꯤ ꯂꯥꯏꯚꯇ ꯄꯤꯈꯤꯕꯅꯤꯅꯦꯍꯦ꯫ ꯅꯈꯣꯏꯗꯤ ꯐꯣꯟ ꯅꯝꯕꯔ ꯄꯤꯔꯒ ꯑꯩꯅꯁꯨ ꯍꯥꯏ, ꯋꯥꯠꯁꯑꯞꯇ ꯀꯣꯜ ꯇꯧꯕ ꯌꯥꯗꯦ ꯍꯥꯏꯅ ꯄꯪꯇꯧꯇ ꯇꯧꯖꯜꯂꯛꯏ ꯅꯈꯣꯏ꯫ ꯂꯧꯈꯠꯇ꯭ꯔꯁꯨ ꯅꯈꯣꯏ ꯑꯃꯨꯛꯀ ꯁꯥꯎꯔꯛꯀꯅꯤ꯫ ꯂꯩꯇ ꯂꯩꯇ ꯌꯨꯝꯗꯁꯨ ꯑꯅꯥ ꯑꯌꯦꯛ ꯂꯩꯇꯦ, ꯗꯨꯋꯥ ꯇꯧꯅꯁꯤ, ꯏꯟꯁꯥ ꯑꯜꯂꯥꯍ, ꯏꯟꯁꯥ ꯑꯜꯂꯥꯍ꯫ ꯌꯨꯝ ꯊꯣꯛꯂꯛꯑꯅꯤ, ꯍꯟꯗꯛ ꯌꯨꯝ ꯊꯣꯛꯂꯛꯑꯅꯤ ꯑꯩꯁꯨ꯫ ꯍꯟꯗꯛ ꯃꯊꯪꯒꯤ ꯊꯥ ꯅꯠꯇ꯭ꯔꯒ ꯃꯊꯪꯒꯤ ꯊꯥꯗ ꯊꯣꯛꯂꯛꯑꯅꯤ꯫ ꯑꯩ ꯁꯣꯝꯗ ꯐꯥꯏꯅꯦꯜ ꯑꯃꯈꯛꯇꯪ, ꯃꯄꯨ ꯂꯩꯇꯦ, ꯃꯄꯨ ꯂꯣꯏꯅ ꯀꯐꯤꯜ ꯇꯨꯐꯤꯜ ꯂꯣꯏꯅ ꯂꯟꯗꯟꯗ ꯅꯥꯕꯅꯦ꯫ ꯑꯗꯨ ꯃꯈꯣꯏ ꯃꯈꯩ ꯂꯥꯛꯄ ꯉꯥꯏꯔꯤꯕꯅꯤ꯫ ꯍꯟꯗꯛ ꯃꯄꯣꯛꯁꯤꯗꯅꯦ, ꯁꯝꯅ ꯁꯤꯝꯄꯜꯗ ꯍꯥꯏꯕꯗ, ꯏꯖꯔꯥꯌꯦꯜꯁꯤ ꯄꯨꯔꯥ ꯑꯩꯈꯣꯏꯒꯤ ꯆꯤꯔꯥꯛ ꯃꯨꯠꯄꯗꯣ ꯃꯨꯠꯂꯨꯔꯕꯅꯦ ꯍꯟꯗꯛꯁꯦ꯫ ꯏꯔꯥꯟꯒꯤ ꯁ꯭ꯇ꯭ꯔꯥꯏꯛ ꯃꯇꯧꯁꯤꯗ ꯏꯖꯔꯥꯌꯦꯜꯁꯤꯒꯤ ꯆꯤꯔꯥꯛꯁꯦ ꯄꯨꯔꯥ ꯃꯨꯠꯈ꯭ꯔꯕꯅꯤ꯫ ꯑꯃꯦꯔꯤꯀꯥꯅ ꯁꯨꯝ ꯆꯪꯁꯤꯜꯂꯛꯑꯒ ꯉꯁꯥꯏ ꯏꯔꯥꯟꯅ ꯅꯣꯡꯆꯨꯞ ꯃꯥꯏꯀꯩ ꯃꯔꯤꯗꯩ ꯍꯨꯝꯖꯤꯜꯂꯛꯄꯁꯦ ꯁꯨꯝ ꯃꯈꯨꯠꯅ ꯈꯨꯝꯖꯤꯜꯂꯒ ꯃꯨꯠꯍꯜꯍꯧꯗ꯭ꯔꯤꯕꯅꯦꯕ꯫ ꯅꯠꯇ꯭ꯔꯗꯤ ꯃꯨꯠꯇꯅ ꯂꯣꯏꯈ꯭ꯔꯕꯅꯦꯕ ꯍꯟꯗꯛꯁꯤꯗ꯫ ꯃꯐꯝ 14, ꯑꯣꯟꯊꯣꯛꯅ ꯆꯥꯎꯈ꯭ꯔꯕ ꯍꯦꯗꯀ꯭ꯋꯥꯔꯇꯔ, ꯃꯥꯏꯀ꯭ꯔꯣꯁꯣꯐ, ꯍꯣꯁꯄꯤꯇꯥꯜ ꯑꯁꯤꯅꯆꯤꯡꯕ ꯃꯐꯝ 14 ꯌꯥꯝꯅ ꯁꯤꯔꯤꯌꯁ ꯑꯣꯏꯕ ꯃꯈꯣꯏꯒꯤ ꯂꯣꯏꯅ ꯗꯤꯁꯇ꯭ꯔꯣꯏꯅꯤ꯫ ꯄꯨꯔꯥ ꯗꯤꯁꯇ꯭ꯔꯣꯏ, ꯄꯨꯔꯥ ꯖꯃꯤꯟ, ꯄꯨꯔꯥ ꯒꯥꯖꯥ ꯁꯦꯝꯈ꯭ꯔꯤꯕꯅꯤ꯫ ꯑꯥꯔꯣ ꯅꯨꯃꯤꯠ 4ꯅꯤ 5ꯅꯤ ꯑꯃꯒ ꯂꯥꯟ ꯇꯧꯔꯝꯃꯕ ꯏꯖꯔꯥꯌꯦꯜ ꯂꯩꯇꯦ꯫ ꯏꯖꯔꯥꯌꯦꯜ ꯂꯩꯇꯦ꯫ ꯀꯐꯤꯜ ꯍꯥꯏꯕꯗꯤ ꯑꯩꯒꯤ ꯃꯄꯨꯗꯣ ꯍꯥꯏꯕ ꯇꯥꯔꯦ꯫ ꯃꯄꯨ ꯍꯥꯏꯕꯗꯤ ꯑꯩꯅ ꯁ꯭ꯄꯣꯟꯁꯔꯗꯣ, ꯁ꯭ꯄꯣꯟꯁꯔ ꯍꯥꯏꯕꯗꯣ ꯏꯪꯂꯤꯁꯅ, ꯑꯗꯨꯅꯤ ꯑꯩꯒꯤ ꯖꯤꯝꯃꯦꯗꯥꯔꯤ ꯂꯧꯔꯤꯗꯣ꯫ ꯑꯩꯅ ꯁꯨꯔꯤꯗꯣ ꯃꯥꯏ ꯑꯟꯗꯔꯗꯅꯦꯕ꯫ ꯑꯗꯨꯅꯤ ꯀꯄꯤꯜ ꯍꯥꯏꯔꯤꯁꯦ꯫ ꯑꯩꯒꯤ ꯖꯤꯝꯃꯦꯗꯥꯔꯤ, ꯑꯩꯒꯤ ꯅꯥꯕ ꯌꯦꯛꯄꯒꯤ ꯇꯣꯂꯣꯞꯇꯒꯤ ꯍꯧꯅ ꯆꯠꯄꯗꯒꯤ ꯍꯧꯅ ꯂꯣꯏꯅꯃꯛꯇꯒꯤ ꯍꯧꯅ ꯖꯤꯝꯃꯦꯗꯥꯔꯤ ꯑꯃ ꯂꯧꯔꯤꯗꯣ, ꯑꯗꯨꯕꯨꯅꯤ ꯀꯐꯤꯜ ꯍꯥꯏꯔꯤꯁꯦ, ꯁ꯭ꯄꯣꯟꯁꯔ ꯍꯥꯏꯔꯤꯁꯦ꯫ ꯋꯥꯂꯩꯀꯨꯝ ꯑꯁꯂꯥꯝ, ꯅꯍꯤꯗꯤ ꯃꯦꯁꯦꯖꯁꯤ ꯌꯥꯝ ꯅꯨꯡꯉꯥꯏꯔꯦꯍꯦ꯫ ꯋꯥꯂꯩꯀꯨꯝ ꯑꯁꯂꯥꯝ, ꯏꯆꯧ ꯀꯃꯦꯟ ꯄꯥꯔꯤ, ꯄꯥꯔꯤ, MD Siraj Ahmad, ꯏꯔꯣꯡ ꯃꯊꯛ ꯃꯤ ꯑꯃꯨꯛꯇ ꯄꯥꯕꯤꯌꯨ꯫ ꯄꯥꯒꯦꯅ ꯑꯩꯈꯣꯏ ꯆꯥꯛ ꯆꯥꯔꯨꯈꯤꯒꯦ, ꯃꯌꯥꯝ ꯋꯥꯔꯤ ꯁꯥꯔꯝꯃꯨ꯫ ꯑꯣꯀꯦ꯫ ꯁꯍꯤꯗ, ꯍꯥꯏ, ꯍꯥꯏ, ꯁꯦꯟꯆꯨꯔꯤ꯫ ꯋꯥꯂꯩꯀꯨꯝ ꯑꯁꯂꯥꯝ, ꯋꯥꯍꯤꯗꯨꯔ ꯔꯍꯃꯥꯟ, ꯃꯦꯁꯦꯖ ꯃꯈꯩꯁꯦ ꯑꯝꯇꯪ ꯄꯥꯈꯤꯒꯦ, ꯏꯁꯤꯡꯁꯦ ꯊꯛꯆꯜꯂꯒ꯫ ꯏꯔꯛꯂꯣ, ꯄꯥꯔꯒꯦ꯫ ꯀꯔꯤ ꯀꯔꯤꯅꯣ, ꯀꯅꯥ ꯀꯅꯥ ꯀꯔꯤ ꯀꯔꯤ ꯀꯝꯄ꯭ꯂꯦꯟꯅꯣ ꯄꯥꯊꯕꯤꯔꯛꯑꯒꯦ ꯑꯩ꯫ ꯃꯤꯡꯗꯨꯁꯨ ꯄꯥꯕꯤꯔꯛꯎ ꯏꯆꯧ꯫ ꯈꯨꯂꯛꯐꯝ ꯗꯥꯎꯗ ꯈꯥꯟ, ꯃꯤꯡꯗꯨꯁꯨ ꯄꯥꯕꯤꯔꯛꯎ꯫ ꯑꯣꯀꯦ꯫ ꯁꯤꯅ ꯀꯩꯅꯣ, ꯔئꯤꯁ ꯈꯥꯟ, ꯏꯆꯧꯒꯤ ꯇꯣꯂꯣꯞꯁꯤ ꯏꯟꯗꯤꯌꯥꯗ ꯑꯣꯟꯊꯣꯛꯄ ꯀꯌꯥ ꯑꯣꯏꯒꯦ ꯍꯥꯏꯖꯔꯛꯀꯦ꯫ MD Abdul ꯁꯃꯔ ꯋꯥꯠꯁꯑꯦꯞ ꯒ꯭ꯔꯨꯞꯇ ꯑꯃꯨꯛꯇ꯫ ꯑꯣꯀꯦ꯫ ꯑꯥꯔꯁ ꯒꯦꯃꯤꯡ, ꯏꯌꯥꯝꯕꯒꯤ ꯅꯝꯕꯔ ꯄꯤꯔꯛꯎ ꯍꯥꯏꯕ꯫ ꯑꯣꯀꯦ꯫ MD Faiz ꯏꯐꯥꯝ, ꯋꯥꯠꯁꯑꯦꯞ ꯒ꯭ꯔꯨꯞ ꯁꯦꯝꯕꯤꯔꯛꯎ꯫ ꯑꯣꯀꯦ꯫ BM ꯋꯥꯔꯤꯁ ꯈꯥꯟ, ꯏꯝꯐꯥꯜꯗ ꯂꯥꯛꯎ꯫ ꯑꯣꯀꯦ, ꯏꯟꯁꯥꯜꯂꯥ꯫ BM Burhan, phone number ꯍꯥꯏꯔꯛꯎ꯫ ꯑꯣꯀꯦ꯫ ꯏꯆꯧ ꯏꯃꯥꯆꯥ, ꯑꯩꯒꯤꯗꯤ ꯄꯥꯗꯦ, ꯀꯔꯤ ꯅꯨꯡꯉꯥꯏꯇꯕ ꯌꯥꯎ? ꯑꯩ ꯄꯥꯔꯤꯁꯤꯗꯤꯅꯦ, ꯀꯔꯤ ꯋꯥꯅꯣꯅꯦ? ꯂꯣꯏꯅꯃꯛꯀꯤ ꯄꯥꯗ꯭ꯔꯛꯏꯁꯤꯗꯤ꯫ ꯏꯆꯧ ꯍꯣꯏꯅ ꯄꯨꯟꯁꯤꯟꯕ ꯌꯥꯎꯔꯤꯕ꯭ꯔꯣ? ꯌꯥꯎꯔꯣꯏꯗ꯭ꯔꯣ? ꯏꯆꯧ ꯍꯣꯏꯅ ꯄꯨꯟꯁꯤꯟꯕ ꯌꯥꯎꯔꯣꯏꯗ꯭ꯔꯣ? ꯀꯔꯤꯅꯣ ꯗꯥꯎꯠꯅ ꯍꯥꯏꯔꯤꯁꯦ? ꯑꯩ ꯒ꯭ꯌꯥꯟ ꯑꯃ ꯇꯥꯗ꯭ꯔꯦ꯫ UKꯗ ꯐ꯭ꯔꯤꯗ ꯂꯩꯕꯒꯤ ꯍꯥꯏꯅ ꯍꯥꯏꯔꯤ꯫ MD ꯂꯨꯗꯤꯟ, MD ꯂꯨꯗꯤꯟ꯫ ꯑꯗꯩꯗꯤ ꯏꯛꯃꯥ ꯃꯣꯍꯤꯗꯨꯔ, ꯒꯥꯖꯥꯗ ꯍꯃꯥꯁꯅ ꯄꯤꯔꯦ ꯍꯥꯏꯅ ꯆꯨꯝꯕ꯭ꯔꯣ? ꯌꯥꯝ ꯁꯥꯊꯤꯅ ꯄꯤꯔꯤ, ꯌꯥꯝ ꯁꯥꯊꯤꯅ ꯄꯤꯔꯤ ꯒꯥꯖꯥꯗ꯫ MD Siraj, ꯀꯔꯤ ꯂꯝꯗ ꯂꯩꯔꯒꯦ? ꯑꯩ ꯁꯥꯎꯗꯤ ꯑꯔꯕꯇꯅꯤ ꯑꯩꯅ ꯂꯩꯔꯤꯁꯦ꯫ ꯃꯗꯨ ꯑꯩꯒꯤ ꯇꯣꯂꯣꯞꯁꯤ ꯏꯟꯗꯤꯌꯥꯗ ꯑꯗꯨꯝ ꯁꯤꯟꯗꯣꯛꯄꯗ ꯆꯥꯊꯣꯛ ꯈꯣꯠꯇꯣꯛꯈ꯭ꯔꯒ ꯑꯗꯨꯝ ꯂꯨꯄꯥ 60,000, 65,000ꯔꯣꯝ ꯆꯥꯊꯣꯛ ꯈꯣꯠꯇꯣꯛꯈ꯭ꯔꯒꯅꯤ ꯁꯤ ꯂꯦꯝꯃꯤꯁꯦ꯫ ꯑꯗꯨ ꯆꯥꯊꯣꯛ ꯈꯣꯠꯇꯣꯛꯄꯁꯤꯗ ꯅꯠꯇ꯭ꯔꯗꯤ ꯑꯗꯨꯝ ꯂꯨꯄꯥ 70,000, 80 ꯌꯧꯏꯀꯣ꯫ SP post vacancy ꯂꯩꯔꯗꯤ ꯍꯥꯏꯔꯛꯎ꯫ ꯑꯣꯀꯦ꯫ ꯋꯥꯠꯁꯑꯦꯞ ꯒ꯭ꯔꯨꯞꯇ ꯍꯥꯞꯄꯤꯔꯛꯎ꯫ ꯑꯣꯀꯦ꯫ ꯃꯨꯐꯇꯤ ꯁꯩꯗꯨꯔ ꯔꯍꯃꯥꯟ, ꯑꯩꯒꯤꯗꯤ ꯌꯥꯎꯔꯛꯇ꯭ꯔꯦ꯫ ꯄꯥꯔꯛꯇꯕꯁꯤ꯫ ꯄꯥꯔꯁꯤꯗꯅ ꯑꯕꯥꯁ ꯈꯥꯟ, ꯑꯩ ꯀꯩꯅꯣꯝꯃꯇ ꯍꯥꯏꯖꯒꯦ꯫ ꯑꯃꯦꯔꯤꯀꯥꯅ ꯇꯧꯅꯔꯤꯕꯅꯤ ꯏꯖꯔꯥꯌꯦꯜꯗ ꯈꯨꯠꯂꯥꯏ ꯌꯥꯝꯅ, ꯃꯥꯅꯤ, ꯃꯥꯅꯤ, ꯌꯥꯝ ꯁꯥꯊꯤꯅ ꯈꯨꯠꯂꯥꯏ ꯄꯨꯁꯤꯜꯂꯤ꯫ ꯖꯨꯕꯦꯔ ꯚꯥꯏ, ꯑꯁꯂꯥꯃꯨ ꯑꯂꯥꯏꯀꯨꯝ ꯖꯨꯕꯦꯔ ꯚꯥꯏ꯫ MD Nasir ꯈꯥꯟ, ꯆꯥꯛ ꯍꯥꯟꯅ ꯆꯥꯊꯣꯛꯂꯣ ꯚꯥꯏ꯫ ꯑꯩꯗꯤ ꯆꯥꯛ ꯆꯥꯈ꯭ꯔꯦ, MD Nasir. ꯃꯤꯂꯟ ꯃꯣꯏꯖꯤꯡ, ꯇꯣꯂꯣꯞ ꯌꯥꯝꯅ ꯆꯥꯎꯋꯤ ꯏꯌꯥꯝꯕ, thank you. ꯆꯥꯎꯗꯦꯗ, ꯑꯩ ꯇꯣꯂꯣꯞ ꯆꯥꯎ, ꯃꯤꯅ ꯁꯤꯗ ꯂꯥꯛ ꯂꯥꯛ ꯇꯥꯟꯅꯔꯤ꯫ ꯕ꯭ꯔꯣ ꯑꯔꯁꯥꯗ ꯈꯥꯟ, ꯕ꯭ꯔꯣ ꯑꯩꯒꯤꯁꯤ ꯋꯥꯠꯁꯑꯦꯞ ꯍꯥꯞꯄꯤꯔꯛꯎ꯫ ꯑꯣꯀꯦ꯫ ꯔئꯤꯁ ꯈꯥꯟ, ꯏꯆꯧ ꯁꯥꯎꯗꯤꯗ ꯑꯣꯄꯔꯦꯁꯟ, ꯑꯣꯄꯔꯦꯁꯟ ꯍꯥꯏꯁꯤ ꯀꯩꯅꯣ, ꯀꯔꯤ ꯑꯣꯄꯔꯦꯁꯟꯅꯣ ꯅꯪꯅ ꯍꯥꯏꯔꯤꯁꯦ? ꯏꯆꯧ ꯑꯉꯥꯡ ꯀꯌꯥ ꯁꯨꯔꯦ? ꯑꯉꯥꯡ ꯑꯍꯨꯝ ꯁꯨꯔꯦ꯫ ꯖꯨꯕꯦꯔ ꯁꯍꯤꯗ꯫ ꯀꯔꯤ ꯃꯊꯦꯜ? ꯑꯩ ꯉꯥꯒꯅꯤ ꯇꯧꯖꯜꯈ꯭ꯔꯤꯁꯦ꯫ ꯏꯁꯥꯡ ꯑꯁꯥꯕ, ꯏꯁꯤꯡ ꯑꯁꯥꯕꯅꯤ ꯄꯥꯏꯔꯤꯁꯦ꯫ ꯑꯀꯤꯕ, ꯇꯥꯆꯧ ꯏꯔꯥꯟꯅ ꯑꯃꯦꯔꯤꯀꯥꯒꯤ ꯖꯨꯕꯦꯔꯒꯤ ꯍꯧꯔꯛꯂꯦ꯫ ꯄꯥꯎ, ꯄꯥꯎ, ꯄꯥꯎ ꯍꯥꯏꯅ ꯖꯨꯕꯦꯔ ꯃꯣꯜꯕꯤꯁꯦ ꯉꯥꯏꯕ ꯉꯝꯗꯕꯤ ꯃꯥꯒꯤ꯫ ꯖꯨꯕꯦꯔ ꯚꯥꯏ, ꯄꯥꯎꯁꯤ ꯌꯥꯝ ꯁꯥꯊꯤꯅ ꯅꯨꯡꯉꯥꯏꯇꯦꯅꯦ, ꯒꯖꯥ ꯃꯅꯨꯡꯗ ꯇꯧꯔꯤꯁꯦ꯫ ꯃꯦꯁꯦꯖꯁꯦ ꯑꯃꯨꯛ ꯄꯥꯔꯔꯣꯏꯒꯦꯀꯣ꯫ ꯖꯨꯕꯦꯔ, ꯒꯖꯥ ꯃꯅꯨꯡꯗ ꯇꯧꯔꯤꯁꯤ ꯌꯥꯝ ꯁꯥꯊꯤꯅ ꯅꯨꯡꯉꯥꯏꯇꯦ꯫ ꯑꯣꯛ ꯈꯣꯡꯅ ꯂꯩꯕꯥꯛꯁꯤ ꯈꯣꯠꯂꯦ, ꯀꯞꯂꯁꯨ ꯄꯦꯜꯂꯔꯣꯏꯗꯅꯤꯝꯅꯤ꯫ ꯄꯦꯜꯂꯔꯣꯏꯗꯅꯤꯝꯅꯤ꯫ ꯄꯨꯔꯥ ꯏꯖꯔꯥꯌꯦꯜꯒꯤ ꯀꯦꯕꯤꯅꯦꯠ ꯃꯤꯅꯤꯁꯇꯔꯒꯤ ꯇꯔꯞꯇꯒꯤ ꯄꯨꯔꯥ ꯑꯣꯔꯗꯔꯅꯤ, ꯀꯥꯞꯇꯅ ꯍꯠꯂꯤꯃꯩ ꯍꯥꯠꯇꯣꯛꯎ ꯍꯥꯏꯅ ꯐꯤꯂꯤꯁꯇꯤꯅꯤ ꯃꯈꯩꯁꯦ꯫ ꯑꯗꯨꯒꯤꯅꯤ ꯇꯞ ꯇꯥꯃꯩ ꯀꯥꯞꯇꯅ ꯍꯥꯠꯇꯣꯛꯏꯁꯦ꯫ ꯑꯗꯣ ꯍꯧꯖꯤꯛ ꯍꯧꯖꯤꯛꯇ ꯑꯃꯨꯛꯀ ꯏꯖꯔꯥꯌꯦꯜ ꯑꯃꯁꯨꯡ ꯏꯔꯥꯟꯒꯤ ꯁꯤꯁꯐꯥꯌꯔꯁꯦ, ꯂꯥꯟ ꯂꯦꯞꯅꯔꯤꯁꯦ ꯂꯦꯞꯅꯗꯕ ꯌꯥꯏꯕ꯫ ꯀꯔꯤ ꯍꯥꯏꯕꯗꯤ ꯈꯨꯠꯁꯨ ꯈꯨꯠꯂꯥꯏꯁꯦ ꯌꯥꯝꯅ ꯄꯨꯁꯤꯜꯂꯛꯑꯦꯕ ꯏꯖꯔꯥꯌꯦꯜꯁꯤꯗ꯫ ꯃꯃꯥꯡꯉꯩꯗꯨꯗ ꯂꯥꯟ ꯂꯦꯞꯂꯝꯗꯥꯏꯁꯤꯗ ꯍꯥꯏꯔꯝꯕꯅꯦꯕ, ꯅꯨꯃꯤꯠ 5ꯅꯤ ꯀꯤꯕ 6ꯅꯤꯒꯤ ꯃꯈꯣꯏꯗ ꯏꯟꯇꯔꯁꯦꯞꯇꯔ ꯃꯤꯁꯥꯏꯜꯁꯦ, ꯏꯟꯇꯔꯁꯦꯞꯇꯔ ꯃꯤꯁꯥꯏꯜꯁꯤ, ꯑꯩ ꯃꯦꯁꯦꯖꯁꯤ ꯑꯝꯇꯪ ꯄꯥꯈꯤꯔꯣꯏꯒꯦꯀꯣ, ꯃꯌꯥꯝ ꯋꯥꯔꯧꯕꯤꯕ ꯌꯥꯗꯦ꯫ ꯏꯟꯇꯔꯁꯦꯞꯇꯔ ꯃꯤꯁꯥꯏꯜꯁꯦ ꯃꯈꯣꯏꯗ ꯌꯥꯝ ꯁꯥꯊꯤꯅ ꯁꯣꯔꯠꯅꯤ ꯍꯥꯏꯅ ꯏꯖꯔꯥꯌꯦꯜꯗ꯫ ꯑꯗꯣ ꯍꯧꯖꯤꯛ ꯌꯥꯝ ꯁꯥꯊꯤꯅ ꯄꯨꯁꯤꯜꯂꯛꯄ ꯋꯥꯅꯦꯕ ꯈꯨꯠꯁꯨ ꯈꯨꯠꯂꯥꯏ꯫ ꯍꯧꯖꯤꯛ ꯅꯥꯂꯞ ꯃꯃꯥꯡꯒꯤ ꯄꯥꯎꯅꯤ, ꯍꯧꯖꯤꯛ ꯅꯥꯂꯞ ꯃꯃꯥꯡꯒꯤ ꯄꯥꯎꯅꯤ꯫ ꯑꯩꯅ ꯀꯩꯅꯣꯝ ꯇꯧꯗꯨꯅ ꯊꯝꯍꯧꯏ, ꯁ꯭ꯀ꯭ꯔꯤꯟ ꯁꯣꯠ ꯇꯧꯗꯨꯅ ꯊꯝꯍꯧꯏ꯫ ꯂꯦꯕꯅꯟꯗ ꯏꯖꯔꯥꯌꯦꯜꯒꯤ ꯇꯔꯞꯇ ꯁ꯭ꯇ꯭ꯔꯥꯏꯛ ꯇꯧꯗꯅ ꯁꯤꯚꯤꯂꯤꯌꯟ ꯑꯃ, ꯍꯁꯟ ꯖꯨꯃꯥ ꯍꯥꯏꯔꯤꯁꯦ, ꯍꯁꯟ ꯖꯨꯃꯥ ꯃꯃꯤꯡ, ꯗ꯭ꯔꯣꯟ ꯑꯦꯇꯦꯛꯇ ꯁꯥꯎꯠ ꯂꯦꯕꯅꯟꯗ ꯍꯧꯖꯤꯛꯀꯤ ꯍꯧꯖꯤꯛ ꯅꯥꯂꯨꯞ ꯃꯃꯥꯡꯒꯤ ꯘꯟꯇꯥ ꯑꯃꯒꯤ ꯃꯃꯥꯡꯒꯤ ꯄꯥꯎꯅꯤ꯫ ꯒꯥꯔꯤꯗ ꯗ꯭ꯔꯣꯟ ꯑꯦꯇꯦꯛ ꯇꯧꯗꯨꯅ ꯍꯥꯁꯟ ꯖꯨꯃꯥ ꯍꯥꯏꯔꯁꯨ ꯁꯍꯤꯗ ꯇꯧꯈ꯭ꯔꯦ꯫ ꯄꯥꯀꯤꯁꯇꯥꯟꯗ ꯍꯧꯖꯤꯛ ꯃꯤ 17ꯅꯤꯀꯣ, ꯁꯤꯅꯕꯨ ꯃꯤ 35 ꯑꯃ ꯁꯣꯛꯏ꯫ ꯅꯣꯔꯠ ꯋꯖꯤꯔꯤꯁꯇꯥꯟ ꯍꯥꯏꯔꯤꯁꯤꯗ ꯃꯤꯔ ꯑꯂꯤ ꯑꯦꯔꯤꯌꯥꯗ, ꯅꯣꯔꯠ ꯋꯖꯤꯔꯤꯁꯇꯥꯟ ꯑꯁꯤꯗ ꯑꯩꯈꯣꯏꯒꯤ ꯁꯨꯁꯥꯏꯠ ꯕꯣꯝꯕꯔꯅ ꯑꯦꯇꯦꯛ ꯇꯧꯔꯗꯨꯅ ꯃꯤ 17 ꯁꯤꯕ, ꯃꯗꯩꯗꯤ ꯃꯤ 35 ꯏꯟꯖꯨꯔ, ꯌꯥꯝ ꯁꯥꯊꯤꯅ ꯄꯥꯀꯤꯁꯇꯥꯟꯒꯤꯅꯤ ꯁꯤ꯫ ꯃꯗꯩꯗꯤ ꯁꯣꯝꯗꯅ ꯑꯃꯨꯛꯀ ꯂꯥꯛꯂꯦ ꯀꯩꯅꯣꯝꯁꯤꯗ, ꯏꯔꯥꯟꯒꯤ ꯃꯤ ꯁꯤꯈ꯭ꯔꯤꯁꯦ ꯃꯤ 606ꯅꯤꯀꯣ꯫ ꯑꯗꯨꯗꯩ ꯃꯤ ꯑꯁꯣꯛꯄꯅ ꯃꯤ 5,500 ꯑꯗꯨꯒꯤ ꯅꯛꯌꯥꯅꯤ꯫ ꯏꯖꯔꯥꯌꯦꯜꯗꯅꯕꯨ ꯃꯤ 100ꯒꯤ ꯅꯛꯌꯥ, ꯃꯤ ꯑꯁꯣꯛꯄꯅꯕꯨ ꯃꯤ 3,000꯫ ꯁꯤ ꯏꯖꯔꯥꯌꯦꯜꯒꯤꯅꯤ꯫ ꯑꯗꯣ ꯍꯧꯖꯤꯛ ꯍꯧꯖꯤꯛꯇ ꯒꯥꯖꯥ ꯃꯅꯨꯡꯁꯤꯗ ꯂꯩꯔꯤꯕ ꯕ꯭ꯔꯤꯒꯦꯗ ꯃꯈꯩꯁꯤꯅ ꯌꯥꯝꯅ ꯀꯟꯅ ꯂꯥꯟꯁꯦ ꯁꯣꯛꯅꯤꯅꯦꯕ꯫ ꯁꯤꯁꯐꯥꯌꯔꯁꯤ ꯏꯔꯥꯟꯅ ꯇꯧꯕ ꯅꯠꯇꯦ꯫ ꯁꯤꯁꯐꯥꯌꯔꯁꯤ ꯑꯃꯦꯔꯤꯀꯥ ꯑꯃꯁꯨꯡ ꯏꯖꯔꯥꯌꯦꯜꯅ ꯑꯃꯦꯔꯤꯀꯥꯗ ꯀꯞ ꯂꯥꯎꯗꯨꯅ ꯅꯤꯔꯨꯕꯅꯤ, ꯑꯃꯨꯛꯇ ꯁꯤꯁꯐꯥꯌꯔꯁꯤ ꯇꯧꯍꯟꯕꯤꯌꯨ ꯍꯥꯏꯅ꯫ ꯏꯌꯥꯝꯕ, ꯏꯔꯥꯟꯅ ꯂꯣꯏꯈ꯭ꯔꯕ꯭ꯔꯣ? ꯑꯩꯗꯤ ꯋꯥꯈꯜꯗ ꯑꯃꯨꯛꯇꯪ ꯊꯣꯝꯗꯠꯅꯔꯒ ꯌꯦꯡꯅꯕꯅ꯫ ꯑꯩꯈꯣꯏꯁꯨ ꯑꯗꯨ ꯄꯥꯝꯖꯔꯝꯕꯅꯤ, ꯍꯤꯔꯣꯖꯤꯠ, ꯑꯗꯨ ꯑꯃꯨꯛꯇꯪ ꯑꯥꯔ ꯄꯥꯔꯁꯦ꯫ ꯀꯔꯤꯒꯤꯅꯣ ꯍꯥꯏꯕꯗꯤ ꯏꯖꯔꯥꯌꯦꯜꯒꯤ ꯏꯁꯩ ꯁꯛꯏꯁꯦ, ꯑꯩꯈꯣꯏ ꯏꯟꯗꯤꯌꯥꯁꯨ ꯅꯤꯡꯉꯥꯏ ꯌꯥꯝ ꯀꯟꯅ ꯁꯛꯂꯥꯕ ꯏꯁꯩꯁꯦ, Iron Dome, David Sling, Arrow 3, ꯃꯥꯗ꯭ꯔꯦ ꯊꯥꯔ ꯍꯥꯏꯈ꯭ꯔ ꯃꯈꯣꯏꯒꯤ ꯏꯌꯥꯔ ꯗꯤꯐꯦꯟꯁ ꯃꯈꯩꯁꯦ ꯌꯥꯝꯅ ꯁꯥꯊꯤꯅ ꯏꯁꯩꯁꯦ, Iron Dome, David Sling, Arrow, THAAD ꯍꯥꯏꯅ ꯁꯨꯝꯅꯦ, ꯃꯣꯏ ꯄ꯭ꯔꯣꯇꯦꯛꯁꯟꯁꯦ, ꯃꯣꯏꯒꯤ ꯁ꯭ꯄꯦꯁ, ꯏꯌꯥꯔ ꯁ꯭ꯄꯦꯁꯁꯦ ꯌꯥꯝꯅ ꯀꯟꯅ ꯏꯁꯩ ꯁꯛꯂꯝꯕꯅꯦꯕ꯫ ꯍꯟꯗꯛ ꯃꯄꯣꯛꯁꯤꯗ ꯄꯨꯔꯥ ꯕꯦꯖꯠ ꯑꯣꯏꯗꯅ ꯂꯣꯏꯈ꯭ꯔꯕꯅꯤ ꯏꯖꯔꯥꯌꯦꯜꯒꯤ, ꯄꯨꯔꯥ ꯕꯦꯖꯠ꯫ ꯕꯤꯔ ꯁꯦꯕꯥ ꯍꯥꯏꯔꯤꯕ ꯃꯐꯝꯁꯦ ꯄꯨꯔꯥ ꯗꯤꯁꯇ꯭ꯔꯣꯏꯅꯤ꯫ ꯔꯥꯐꯥ, ꯃꯈꯣꯏꯒꯤ ꯍꯥꯏꯐꯥꯗ ꯍꯧꯖꯤꯛꯀꯤ ꯄꯣꯔꯠ, ꯑꯩꯈꯣꯏꯒꯤ ꯑꯣꯏꯜ ꯔꯤꯐꯥꯏꯅꯔꯤ, ꯒꯦꯁ ꯔꯤꯐꯥꯏꯅꯔꯤ ꯑꯁꯤꯅꯆꯤꯡꯕ ꯂꯣꯏꯅ ꯍꯧꯖꯤꯛ ꯁ꯭ꯇꯣꯛ ꯄꯨꯔꯥ ꯕꯟꯅꯤ꯫ ꯄꯨꯔꯥ ꯍꯥꯏꯐꯥ ꯄꯨꯔꯥ ꯍꯧꯖꯤꯛ ꯕꯟ꯫ ꯇꯦꯜ ꯑꯕꯤꯕ ꯄꯨꯔꯥ ꯇꯪꯈꯥꯏ ꯑꯃ ꯄꯨꯔꯥ ꯕꯟꯅꯤ꯫ ꯍꯥꯏꯗꯣꯛꯇ꯭ꯔꯤꯕꯅꯤ ꯃꯌꯥꯝꯗ꯫ ꯃꯤ 38,000, ꯃꯤ 40,000ꯅ ꯀ꯭ꯂꯦꯝꯅꯤ ꯍꯧꯖꯤꯛ ꯇꯧꯔꯤꯁꯦ꯫ 38,000ꯒꯤ ꯃꯊꯛꯇ ꯃꯤꯅ ꯀ꯭ꯂꯦꯝ ꯇꯧꯔꯤꯕꯅꯤ꯫ ꯃꯥꯅꯤ, ꯃꯥꯅꯤ, Iran is one brother to 56 countries, sister. ꯃꯥꯅꯤ, ꯑꯁꯦꯡꯕ ꯋꯥꯅꯤ, ꯑꯗꯨ ꯃꯥꯅꯤ, ꯑꯁꯦꯡꯕ ꯋꯥꯅꯤ, ꯅꯪꯅ ꯍꯥꯏꯔꯤꯁꯤꯡꯁꯤꯗꯤ꯫ ꯑꯗꯣ ꯍꯧꯖꯤꯛꯁꯨ ꯃꯅꯨꯡ ꯃꯅꯨꯡꯗ ꯏꯔꯥꯟꯁꯤꯕꯨ ꯌꯦꯡꯊꯤꯗꯅ ꯇꯧꯔꯤꯕ꯫ ꯑꯗꯨ ꯂꯥꯟꯁꯤ ꯃꯌꯥꯝꯅ ꯌꯦꯡꯉꯨ ꯁꯤꯗ ꯙꯔꯃ ꯌꯦꯡꯉꯒ ꯅꯠꯇꯦ ꯍꯥꯏꯔꯤꯁꯦ꯫ ꯑꯩꯈꯣꯏꯅ ꯃꯥ ꯃꯨꯁꯂꯤꯝ ꯀꯟꯇ꯭ꯔꯤꯅꯤ, ꯃꯥ ꯑꯗꯨꯅ ꯍꯥꯏꯅ ꯁꯞꯄꯣꯔꯠ ꯇꯧꯕꯩ ꯋꯥ ꯅꯠꯇꯦ꯫ ꯏꯁꯝ ꯁꯝꯕꯤꯗ ꯂꯥꯟꯁꯤ ꯍꯧꯔꯨꯕꯁꯤ ꯀꯅꯥꯅ ꯍꯧꯔꯨꯕꯅꯣ? ꯂꯥꯟ ꯍꯧꯔꯨꯕꯁꯤꯅꯕ ꯑꯂꯥꯜꯕꯁꯦ꯫ ꯏꯔꯥꯟ ꯇꯨꯃꯤꯟꯅ ꯃꯥꯒꯤ ꯅ꯭ꯌꯨꯀ꯭ꯂꯤꯌꯥꯔ ꯃꯥ ꯐꯠꯋꯥꯁꯨ ꯄꯤꯊꯣꯛꯈ꯭ꯔꯤꯕꯅꯤ, ꯑꯩꯈꯣꯏ ꯅ꯭ꯌꯨꯀ꯭ꯂꯤꯌꯥꯔ ꯁꯥꯔꯣꯏ ꯍꯥꯏꯅ꯫ ꯋꯥꯂꯩꯀꯨꯝ ꯑꯁꯂꯥꯝ, ꯑꯩ ꯃꯦꯁꯦꯖ ꯄꯥꯗ꯭ꯔꯦ ꯃꯌꯥꯝ, ꯋꯥꯔꯧꯕꯤꯕ ꯌꯥꯗꯦꯀꯣ꯫ ꯐꯠꯋꯥꯁꯨ ꯄꯤꯊꯣꯛꯈ꯭ꯔꯤꯕꯅꯤ ꯏꯔꯥꯟꯒꯤ ꯁꯨꯄ꯭ꯔꯤꯝ ꯂꯤꯗꯔꯅ, "ꯑꯩ ꯅ꯭ꯌꯨꯀ꯭ꯂꯤꯌꯥꯔ ꯁꯥꯔꯣꯏ, ꯑꯩ ꯁꯤ ꯕꯁ ꯏꯂꯦꯛꯇ꯭ꯔꯤꯛ ꯖꯦꯅꯦꯔꯦꯠ ꯇꯧꯕꯩꯗꯃꯛꯇ, ꯏꯟꯗꯁꯇ꯭ꯔꯤꯗ ꯏꯂꯦꯛꯇ꯭ꯔꯤꯛ ꯊꯥꯕꯩꯗꯃꯛꯇ ꯑꯃ ꯑꯃ ꯊꯕꯛꯀꯤ ꯑꯩ ꯌꯨꯔꯦꯅꯤꯌꯝꯁꯦ ꯏꯟꯔꯤꯆꯃꯦꯟ ꯇꯧꯔꯤꯕꯅꯤ" ꯍꯥꯏꯅ ꯍꯥꯏꯔꯤꯕ ꯐꯠꯋꯥꯁꯨ ꯄꯤꯔꯕ ꯏꯔꯥꯟꯒꯤ ꯁꯨꯄ꯭ꯔꯤꯝ ꯂꯤꯗꯔꯅ, ꯅ꯭ꯌꯨꯀ꯭ꯂꯤꯌꯥꯔ ꯕꯣꯝꯁꯤ ꯑꯩꯈꯣꯏ ꯏꯁꯂꯥꯝꯗ ꯍꯔꯥꯝꯅꯤ ꯍꯥꯏꯅ꯫ ꯑꯗꯨꯏ ꯃꯊꯛꯇ ꯆꯪꯁꯤꯟꯗꯅ ꯏꯁꯔꯥꯌꯦꯜꯅ ꯁ꯭ꯇ꯭ꯔꯥꯏꯛ ꯇꯧꯔꯨꯔꯤꯕꯅꯦꯕ, ꯀꯁꯨ ꯈꯤꯅꯨꯁꯨ ꯍꯧꯗꯕꯗ꯫ ꯑꯗꯨ ꯀꯅꯥꯅ ꯂꯥꯜꯂꯤ, ꯀꯅꯥꯅ ꯆꯨꯝꯃꯤ ꯃꯌꯥꯝꯁꯨ ꯈꯪꯉꯤꯕꯅꯤ꯫ ꯃꯇꯝꯗꯨꯗ ꯂꯥꯟꯁꯤ ꯍꯧꯔꯛꯄ ꯀꯥꯟꯗ ꯏꯟꯗꯤꯌꯥꯒꯤ ꯃꯤꯗꯤꯌꯥꯁꯤꯅ ꯏꯃꯥꯏ ꯄꯦꯝꯃ, ꯏꯃꯥꯏ ꯄꯦꯝꯃ, ꯌꯨꯇꯨꯕꯁꯤ ꯀꯥꯡꯕ ꯌꯥꯝ ꯅꯠꯇꯦꯅꯦ꯫ ꯌꯨꯇꯨꯕꯔꯁꯦ ꯀꯥꯡꯕ ꯌꯥꯝ ꯅꯠꯇꯦ꯫ ꯁꯦꯝ ꯇꯨ ꯁꯦꯝ ꯏꯟꯗꯤꯌꯥ ꯄꯥꯀꯤꯁꯇꯥꯟ ꯇꯧꯕꯗ ꯏꯟꯗꯤꯌꯥꯒꯤ ꯐꯣꯔꯁꯅ ꯏꯁꯂꯥꯃꯥꯕꯥꯗ ꯌꯧꯈꯤꯕꯗꯣ, ꯄꯥꯀꯤꯁꯇꯥꯟ ꯇꯪꯈꯥꯏ ꯑꯃ ꯂꯧꯖꯈꯤꯕꯗꯣ, ꯑꯗꯨꯒꯤ ꯃꯑꯣꯡꯗꯅꯤ꯫ ꯑꯗꯨꯒꯤ ꯃꯑꯣꯡꯗꯅꯤ ꯏꯔꯥꯟꯁꯦ ꯄꯨꯔꯥ ꯂꯣꯏꯖꯜꯈꯤꯕꯁꯦ ꯃꯈꯣꯏꯅ ꯅ꯭ꯌꯨꯁꯁꯤꯗ ꯊꯣꯛꯂꯛꯂꯒ꯫ ꯅꯤꯅꯤ ꯐꯥꯗꯦꯍꯦ ꯄꯜꯇꯤ ꯑꯣꯏꯈꯤꯕꯁꯦ, ꯅꯤꯅꯤ ꯐꯥꯍꯧꯗꯦ꯫ ꯄꯨꯔꯥ ꯍꯧꯔꯛꯄꯁꯦ ꯏꯔꯥꯟꯒꯤ ꯇꯔꯞꯇꯒꯤ ꯀ꯭ꯔꯨꯁ ꯃꯤꯁꯥꯏꯜ, ꯑꯗꯨ ꯐꯥꯎꯕ ꯏꯔꯥꯟꯒꯤ ꯃꯤꯁꯥꯏꯜ ꯀꯣꯡꯒꯥꯏ ꯑꯃ ꯇꯦꯁ ꯇꯧꯅꯕ ꯇꯧꯍꯧꯗ꯭ꯔꯤ꯫ ꯃꯄꯥꯡꯒꯜ ꯀꯜꯂ ꯀꯜꯂꯕ ꯃꯤꯁꯥꯏꯜ ꯀꯣꯡꯒꯥꯏ ꯑꯃ ꯇꯦꯁ ꯇꯧꯍꯧꯗ꯭ꯔꯦ ꯍꯥꯏꯕ꯫ ꯇꯧꯅꯕꯩ ꯇꯧꯔꯛꯄꯗꯅꯥꯕ ꯂꯥꯟ ꯂꯣꯏꯈꯤꯕꯁꯦ꯫ ꯁꯤ ꯑꯃꯨꯛꯇꯪ ꯑꯥꯔ ꯄꯥꯔꯁꯦ ꯇꯧꯔꯝꯗꯅ ꯏꯔꯥꯟ ꯇꯨꯝꯈꯤꯕ꯭ꯔꯥ, ꯏꯖꯔꯥꯌꯦꯜ, ꯖꯕ ꯇꯛ ꯃꯤꯗꯜ ꯏꯁꯁꯤꯗ ꯏꯖꯔꯥꯌꯦꯜ ꯂꯩꯔꯤ ꯐꯥꯎꯕ ꯃꯤꯗꯜ ꯏꯁꯁꯤ ꯁꯥꯟꯇꯤ ꯂꯩꯔꯣꯏ꯫ ꯖꯕ ꯇꯛ ꯏꯖꯔꯥꯌꯦꯜ, ꯑꯃꯦꯔꯤꯀꯥ, ꯑꯃꯦꯔꯤꯀꯥꯒꯤ ꯕꯦꯁ ꯃꯤꯗꯜ ꯏꯁꯇ ꯂꯩꯔꯤꯕ ꯏꯖꯔꯥꯌꯦꯜ ꯂꯩꯔꯤ ꯐꯥꯎꯕ ꯏꯟꯗꯤꯌꯥꯁꯨ ꯁꯥꯟꯇꯤ, ꯑꯇꯩ ꯀꯔꯝꯕ ꯃꯐꯝꯗꯁꯨ ꯁꯥꯟꯇꯤ ꯑꯣꯏꯔꯣꯏ, ꯃꯈꯣꯏ ꯑꯅꯤꯁꯤꯅ ꯂꯩꯔꯤ ꯐꯥꯎꯕ꯫ ꯃꯥꯅꯦ, ꯀꯁꯥꯔ ꯃꯣꯏꯆꯤꯡꯅꯤ꯫ ꯃꯣꯏ ꯑꯅꯤꯃꯛꯁꯤꯅ ꯂꯩꯔꯤ ꯐꯥꯎꯕ, ꯃꯤꯗꯜ ꯏꯁꯇ ꯑꯃꯦꯔꯤꯀꯥ ꯂꯩꯔꯤ ꯐꯥꯎꯕ, ꯏꯖꯔꯥꯌꯦꯜ ꯂꯩꯔꯤ ꯐꯥꯎꯕ, ꯀꯣꯅꯣ ꯗꯤꯟ ꯁꯥꯟꯇꯤ ꯑꯣꯏꯔꯣꯏ꯫ ꯌꯃꯟꯒꯤ ꯇꯔꯞꯇꯒꯤꯁꯨ ꯍꯧꯈ꯭ꯔꯕꯅꯤ ꯃꯤꯁꯥꯏꯜ ꯀꯥꯞꯆꯤꯟꯕ, ꯗ꯭ꯔꯣꯟ ꯑꯦꯇꯦꯛ ꯇꯧꯕ꯫ ꯂꯦꯕꯅꯟꯒꯤ ꯇꯔꯞꯇꯒꯤꯁꯨ ꯏꯟꯁꯥ ꯑꯜꯂꯥꯍ ꯉꯁꯤ ꯍꯌꯦꯡꯁꯤꯗ ꯉꯔꯥꯡꯁꯨ ꯂꯦꯕꯅꯟ ꯃꯅꯨꯡꯗ ꯃꯈꯣꯏ ꯕꯪꯀꯔ ꯕ꯭ꯂꯥꯁꯇꯔ ꯕꯝ ꯂꯪꯊꯔꯤꯕꯅꯤ꯫ ꯏꯖꯔꯥꯌꯦꯜꯒꯤ ꯇꯔꯞꯇꯩ ꯅꯍꯤꯁꯨ ꯗ꯭ꯔꯣꯟ ꯑꯦꯇꯦꯛ ꯇꯧꯔꯤꯕꯅꯤ꯫ ꯁꯣꯏꯗꯅꯃꯛꯀꯤ ꯍꯧꯔꯛꯑꯅꯤ꯫ ꯃꯥꯗ꯭ꯔꯦ ꯒꯥꯖꯥ ꯃꯅꯨꯡꯗ ꯈꯥꯟ ꯌꯨꯅꯨꯁ, ꯖꯕꯂꯤꯌꯥ, ꯇꯨꯐꯥ, ꯖꯤꯅꯤꯟ, ꯋꯦꯁ ꯕꯦꯡꯁꯤꯗ ꯌꯥꯝ ꯁꯥꯊꯤꯅ ꯁ꯭ꯇ꯭ꯔꯥꯏꯛ ꯇꯧꯔꯤ ꯍꯧꯖꯤꯛꯇ꯫ ꯋꯦꯁ ꯕꯦꯡꯁꯤꯗ ꯐꯦꯃꯤꯂꯤ ꯐꯦꯃꯤꯂꯤ, ꯄꯨꯔꯥ ꯐꯦꯃꯤꯂꯤ ꯐꯦꯃꯤꯂꯤ ꯂꯣꯏꯊꯣꯛꯈꯤꯕ ꯌꯥꯎꯔꯦ꯫ ꯐꯦꯃꯤꯂꯤ ꯄꯨꯔꯥ ꯋꯦꯁ ꯕꯦꯡꯁꯤꯗ ꯂꯣꯏꯔꯤꯕꯅꯤ ꯍꯧꯖꯤꯛ꯫ ꯐꯦꯃꯤꯂꯤ ꯑꯣꯏꯅ ꯂꯣꯏꯔꯤꯕꯅꯤ ꯁ꯭ꯇ꯭ꯔꯥꯏꯛꯇ꯫ ꯁ꯭ꯇ꯭ꯔꯥꯏꯛ ꯑꯃꯁꯨꯡ ꯗ꯭ꯔꯣꯟ ꯑꯦꯇꯦꯛꯇ꯫ ꯋꯦꯁ ꯕꯦꯡ ꯃꯅꯨꯡꯗ ꯗ꯭ꯔꯣꯟ ꯑꯦꯇꯦꯛ, ꯁ꯭ꯇ꯭ꯔꯥꯏꯛꯇꯣ ꯕꯣꯝꯕꯤꯡ ꯇꯧꯔꯤꯕꯅꯤꯅꯦ꯫ ꯒꯥꯖꯥ ꯃꯅꯨꯡꯗ ꯕꯣꯝꯕꯤꯡ ꯇꯧꯔꯤꯕꯅꯤꯅꯦ ꯔꯤꯐ꯭ꯌꯨꯖꯤ ꯀꯦꯝꯞꯇ꯫ ꯑꯗꯨꯗꯩꯗꯤ ꯍꯧꯖꯤꯛ ꯃꯈꯣꯏꯒꯤ ꯄꯥꯎꯗꯒꯤ ꯊꯣꯛꯂꯛꯏꯕꯅꯤ꯫ ꯁꯣꯝꯗꯗꯤ ꯏꯟꯇꯔꯅꯦꯁꯅꯦꯜ ꯅ꯭ꯌꯨꯁꯇꯗꯤ ꯑꯃ ꯑꯃ ꯑꯜ ꯖꯖꯤꯔꯥꯗꯗꯤ ꯑꯞꯗꯦꯠꯁꯤ ꯄꯤꯔꯦꯕ, ꯃꯤ 50,000, 60,000 ꯍꯥꯏꯅ꯫ ꯏꯖꯔꯥꯌꯦꯜꯒꯤ ꯅ꯭ꯌꯨꯁꯇ ꯍꯥꯏꯔꯤꯕꯅꯤ, ꯃꯤ ꯂꯥꯈ 1ꯒꯤ ꯃꯊꯛꯇ ꯁꯍꯤꯗ ꯑꯣꯏꯈ꯭ꯔꯦ ꯍꯥꯏꯅ꯫ ꯑꯗꯨꯅ ꯍꯧꯖꯤꯛ ꯆꯥꯅꯤꯡꯉꯥꯏꯁꯤꯗ ꯗ꯭ꯔꯒꯁ ꯄꯤꯔꯦ ꯍꯥꯏꯅ ꯍꯥꯏꯔꯤꯕ꯫ ꯆꯥꯅꯤꯡꯉꯥꯏ ꯌꯦꯜꯂꯤꯁꯦ GHX ꯑꯁꯤꯗ ꯗ꯭ꯔꯒꯁꯀ ꯂꯧꯒꯦꯗ ꯆꯤꯟꯖꯥꯛꯁꯦ ꯄꯤꯔꯦ ꯍꯥꯏꯅ ꯁꯤꯒꯨꯝꯕ ꯄꯥꯎꯁꯨ ꯃꯌꯥꯝ ꯑꯃ ꯊꯣꯛꯂꯛꯑꯦꯕ꯫ ꯑꯃꯛꯀꯤꯗ ꯒꯥꯖꯥꯁꯦ ꯂꯣꯏꯁꯤꯟꯈꯤꯕꯒꯤ꯫ ꯑꯗꯨꯒ ꯄꯨꯔꯥ ꯀꯕꯖꯥ꯫ ꯑꯗꯨꯒꯨꯝꯕ ꯄ꯭ꯂꯦꯅꯤꯡ ꯃꯅꯨꯡꯗ ꯃꯌꯥꯝ ꯑꯃ ꯇꯧꯔꯦꯕ ꯃꯈꯣꯏꯒꯤ꯫ ꯅꯨꯡꯉꯥꯏꯇꯦ ꯃꯈꯣꯏꯅ ꯇꯧꯔꯤ ꯃꯈꯩꯁꯦ, ꯌꯥꯝ ꯁꯥꯊꯤꯅ ꯅꯨꯡꯉꯥꯏꯇꯦ꯫ ꯑꯗꯨ ꯅꯍꯤꯒꯤꯗꯤ ꯁ꯭ꯋꯥꯏꯁꯤꯗ ꯑꯣꯏꯍꯜꯂꯁꯤ꯫ ꯄꯥꯎ ꯃꯈꯩꯁꯦ ꯍꯧꯖꯤꯛ ꯐꯥꯎꯗ ꯁꯤ ꯈꯛꯇꯅꯤ꯫ ꯑꯁꯤ ꯍꯥꯏꯔꯒ ꯂꯣꯏꯖꯔꯦ꯫ ꯉꯁꯤꯒꯤ ꯑꯜ ꯀꯨꯗꯁ ꯅꯦꯠꯋꯥꯔꯛꯀꯤꯁꯨ ꯃꯌꯥꯝ ꯑꯃ ꯄꯥꯎꯁꯦ ꯃꯆꯥ ꯃꯆꯥ ꯒꯥꯖꯥ ꯃꯅꯨꯡꯗ, ꯑꯗꯨꯗꯩꯗꯤ ꯏꯔꯥꯟꯒꯤ ꯇꯔꯞꯇꯒꯤ ꯁ꯭ꯇ꯭ꯔꯥꯏꯛ ꯇꯧꯈ꯭ꯔꯤꯕ ꯃꯐꯝ ꯃꯈꯩꯁꯦ ꯇꯦꯜ ꯑꯕꯤꯕ ꯂꯩꯔꯦ꯫ ꯑꯗꯨꯗꯩꯗꯤ ꯁꯤ ꯑꯩꯅ ꯑꯍꯥꯟꯕꯒꯤ ꯄꯥꯎꯗꯨꯁꯨ ꯍꯥꯏꯔꯝꯃꯕꯅꯤ, ꯃꯌꯥꯝ ꯇꯥꯍꯧꯗꯕ꯭ꯔꯥ ꯌꯦꯡꯗꯕ꯭ꯔꯥꯗꯤ ꯈꯪꯗꯦꯀꯣ꯫ ꯇꯦꯜ ꯑꯕꯤꯕꯇꯅꯤ, ꯃꯥꯗ꯭ꯔꯦꯗꯤ ꯑꯦꯁꯀꯂꯣꯟ, ꯖꯦꯔꯨꯁꯥꯂꯦꯝ, ꯍꯥꯏꯐꯥ, ꯕꯤꯔꯁꯦꯕꯥ, ꯃꯥꯗ꯭ꯔꯦꯗꯤ ꯗꯤꯃꯣꯅꯥ, ꯔꯥꯃꯥꯠ ꯗꯦꯕꯤꯠ, ꯃꯥꯗ꯭ꯔꯦꯗꯤ ꯁꯣꯝꯗꯅ ꯒꯣꯂꯥꯟ ꯍꯥꯏꯠ, ꯑꯁꯗꯣꯠ, ꯍꯔꯖꯦꯂꯤꯌꯥ, ꯃꯣꯗꯤꯟ, ꯔꯤꯍꯣꯕꯣꯠ, ꯃꯥꯗ꯭ꯔꯦꯗꯤ ꯅꯦꯇꯦꯅꯤꯌꯥ, ꯑꯁꯤ ꯃꯈꯩꯁꯤꯗ ꯏꯔꯥꯟꯒꯤ ꯇꯔꯞꯇꯒꯤ ꯑꯁꯤ ꯃꯐꯝ ꯃꯈꯩꯁꯤꯗ ꯗꯥꯏꯔꯦꯛ ꯍꯤꯠ ꯑꯣꯏꯔꯤꯕꯅꯤ꯫ ꯏꯔꯥꯟꯒꯤ ꯀꯩꯅꯣ ꯃꯈꯩꯁꯦ, ꯌꯥꯝꯅ ꯁꯣꯛꯈ꯭ꯔꯤꯕ ꯑꯦꯔꯤꯌꯥ ꯃꯈꯩꯁꯦ꯫ ꯑꯗꯨꯗꯩ ꯁꯣꯝꯗꯅ IDFꯀꯤ ꯍꯦꯗꯀ꯭ꯋꯥꯔꯇꯔ, ꯑꯗꯩ ꯃꯤꯅꯤꯁꯇ꯭ꯔꯤ ꯑꯣꯐ ꯗꯤꯐꯦꯟꯁ ꯕꯤꯜꯗꯤꯡ, ꯃꯈꯣꯏꯅ ꯄꯦꯟꯇꯥꯒꯣꯟꯅꯤ ꯈꯔ ꯍꯥꯏꯔꯤꯗꯣ꯫ ꯑꯗꯩꯗꯤ ꯁꯣꯝꯗꯅꯕꯨ ꯋꯩꯖꯝ ꯏꯟꯁꯇꯤꯇ꯭ꯌꯨꯠ ꯑꯣꯐ ꯁꯥꯏꯟꯁ, ꯃꯨꯁꯥꯗꯀꯤ ꯍꯦꯗꯀ꯭ꯋꯥꯔꯇꯔ, ꯃꯥꯗ꯭ꯔꯦ ꯁꯣꯔꯀꯥ ꯃꯦꯗꯤꯀꯦꯜ, ꯑꯗꯨ ꯃꯊꯪꯗ ꯍꯣꯝ ꯃꯤꯅꯤꯁꯇ꯭ꯔꯤ ꯑꯣꯐ ꯀꯣꯝꯄ꯭ꯂꯦꯛꯁ, ꯄ꯭ꯔꯥꯏꯝ ꯃꯤꯅꯤꯁꯇꯔ ꯉꯁꯥꯏ ꯅꯦꯇꯟꯌꯥꯍꯨꯒꯤ ꯑꯣꯏꯜ ꯔꯤꯐꯥꯏꯅꯔꯤ, ꯍꯥꯏꯐꯥ, ꯒ꯭ꯌꯥꯁ, ꯔꯦꯜꯋꯦ ꯑꯁꯤꯅꯆꯤꯡꯕ ꯃꯌꯥꯝ ꯑꯃ ꯁꯣꯛꯈ꯭ꯔꯕꯅꯦꯕ, ꯌꯥꯝ ꯁꯥꯊꯤꯅ꯫ ꯑꯗꯨ ꯉꯁꯤꯒꯤꯗꯤ ꯁ꯭ꯋꯥꯏꯁꯤꯗ ꯑꯣꯏꯍꯜꯂꯁꯤ ꯃꯌꯥꯝ꯫ ꯑꯗꯨ ꯚꯤꯖꯥ ꯇꯨꯖꯥꯒꯤꯗꯨꯁꯨ ꯂꯣꯏꯅ ꯄꯥꯎ ꯂꯥꯡꯗꯨ ꯁꯤꯟꯅꯔꯅꯤ, ꯍꯧꯖꯤꯛ ꯁꯦꯟꯆꯨꯔꯤꯗꯁꯨ ꯁꯤꯟꯅꯔꯅꯤ, ꯑꯍꯃꯗꯅꯕ ꯑꯃꯤꯔ ꯆꯁꯝꯗꯁꯨ ꯑꯩꯅ ꯁꯤꯟꯅꯔꯅꯤ ꯐꯦꯁꯕꯨꯛ ꯂꯣꯝꯗꯒꯤ꯫ ꯑꯗꯨꯒ ꯃꯌꯥꯝ ꯄꯥꯁꯄꯣꯔꯠ ꯇꯨꯁꯄꯣꯔꯠꯇꯨ ꯁꯥꯔꯒ, ꯑꯗꯨꯒ ꯃꯈꯥ ꯇꯥꯕ ꯊꯕꯛꯇꯨ ꯆꯠꯊꯁꯤ꯫ ꯍꯧꯖꯤꯛꯀꯤꯗꯤ ꯁꯤ ꯈꯛꯇꯅꯤ꯫ ꯑꯦꯅꯤ ꯇꯥꯏꯝꯗ ꯏꯔꯥꯟ ꯏꯖꯔꯥꯌꯦꯜ ꯑꯃꯨꯛ ꯍꯟꯅ ꯂꯥꯟ ꯇꯧꯈꯤꯕꯒꯤ ꯆꯥꯟꯁ 100% ꯂꯩ꯫ ꯑꯃꯨꯛ ꯍꯟꯅ ꯁꯤꯒꯤ ꯄꯥꯎꯁꯤ ꯃꯌꯥꯝ ꯉꯥꯏꯕꯤꯌꯨ꯫ ꯁꯤ ꯍꯥꯏꯔꯒ ꯂꯣꯏꯖꯔꯦ꯫ ꯃꯃꯥꯡꯒꯤ ꯂꯥꯏꯚꯇ ꯋꯥꯠꯁꯑꯞ ꯅꯝꯕꯔꯁꯨ ꯄꯤꯈꯤꯕꯅꯤ, ꯑꯗꯨꯗ ꯑꯗꯨꯝ ꯃꯌꯥꯝ ꯊꯤꯔꯒ ꯑꯗꯨꯗꯒꯤ ꯑꯗꯨꯝ ꯋꯥꯠꯁꯑꯞ ꯇꯧꯕꯤꯔꯛꯑꯣ, ꯑꯗꯨꯒ ꯒ꯭ꯔꯨꯞꯇ ꯍꯥꯞꯄꯤꯔꯛꯀꯦ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫